ꯈꯨꯔꯨꯝꯖꯔꯤ꯫ ISTV Manipuri ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎꯗ, ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯃꯤꯔꯦꯞ ꯃꯔꯤꯅ ꯉꯁꯤ ꯅꯣꯃꯤꯅꯦꯁꯟ ꯐꯥꯏꯜ ꯇꯧꯈ꯭ꯔꯦ꯫ ꯂꯦꯐꯠ ꯐ꯭ꯔꯟꯠ ꯁꯦꯀ꯭ꯌꯨꯂꯔ ꯑꯦꯂꯥꯌꯟꯁꯇꯒꯤ JDU ꯇꯣꯛꯈ꯭ꯔꯦ, CPIꯕꯨ ꯆꯠꯅꯕꯤ ꯄꯥꯔꯇꯤ ꯑꯣꯐ ꯏꯟꯗꯤꯌꯥꯅꯤ ꯍꯥꯏꯅ ꯇꯣꯝꯕꯤꯅ ꯍꯥꯏꯈ꯭ꯔꯦ꯫ ꯑꯃꯗꯤ 33ꯁꯨꯕ ꯋꯥꯔꯜ TB ꯗꯦꯒꯤ ꯊꯧꯔꯝ ꯖꯦꯅꯤꯝꯁꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯑꯦꯄ꯭ꯔꯤꯜꯒꯤ ꯇꯥꯡ 17ꯇ ꯑꯅꯤꯁꯨꯕ ꯇꯥꯡꯀꯛꯀꯤ ꯑꯣꯏꯅ ꯄꯥꯡꯊꯣꯛꯀꯗꯧꯔꯤꯕ 16ꯁꯨꯕ ꯂꯣꯛ ꯁꯚꯥ ꯃꯤꯈꯜꯒꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯃꯤꯈꯜ ꯊꯦꯡꯅꯅꯕ ꯃꯤꯔꯦꯞ ꯃꯔꯤꯅ ꯉꯁꯤ ꯅꯣꯃꯤꯅꯦꯁꯟ ꯐꯥꯏꯜ ꯇꯧꯈ꯭ꯔꯦ꯫ ꯃꯤꯈꯜ ꯑꯁꯤꯒꯤ ꯔꯤꯇꯔꯅꯤꯡ ꯑꯣꯐꯤꯁꯥꯔ ꯑꯣꯏꯔꯤꯕ ꯏꯝꯐꯥꯜ ꯋꯦꯁꯀꯤ DC ꯀꯦ ꯔꯥꯙꯥꯀꯨꯃꯥꯔꯗ ꯃꯤꯔꯦꯞ ꯆꯦ ꯄꯤꯁꯤꯟꯈ꯭ꯔꯕꯁꯤꯡ ꯑꯗꯨꯗꯤ ꯍꯧꯖꯤꯛ ꯍꯧꯖꯤꯛ MP ꯑꯣꯏꯔꯤꯕ ꯀꯣꯡꯒ꯭ꯔꯦꯁꯀꯤ ꯗꯣꯛꯇꯔ Th ꯃꯩꯅ꯭ꯌꯥ, BJPꯒꯤ ꯗꯣꯛꯇꯔ RK Ranjan, CPIꯒꯤ doctor M ꯅꯥꯔꯥ ꯑꯃꯁꯨꯡ ꯏꯟꯗꯤꯄꯦꯟꯗꯦꯟꯠ ꯃꯤꯔꯦꯞ ꯏꯟꯗꯤꯔꯥ ꯑꯣꯏꯅꯥꯝꯅꯤ꯫ ꯃꯩꯅ꯭ꯌꯥꯒꯤ ꯃꯤꯔꯦꯞ ꯆꯦ ꯄꯤꯁꯤꯟꯕꯗ chief minister Okram Ibobi, deputy chief minister Gaikhangam, agriculture minister MD Nasir ꯑꯃꯁꯨꯡ PHED minister I ꯍꯦꯃꯣꯆꯟꯗ꯭ꯔꯁꯨ ꯁꯔꯨꯛ ꯌꯥꯈꯤ꯫ ꯗꯣꯛꯇꯔ ꯃꯩꯅ꯭ꯌꯥꯅ ꯄꯥꯔꯇꯤꯒꯤ ꯃꯦꯅꯤꯐꯦꯁꯇꯣꯒꯤ ꯃꯇꯨꯡ ꯏꯟꯅ ꯊꯕꯛ ꯂꯧꯈꯠꯀꯅꯤ, ꯏꯟꯗꯤꯌꯥꯒꯤ ꯀꯟꯁꯇꯤꯇ꯭ꯌꯨꯁꯟꯒꯤ ꯑꯥꯔꯇꯤꯀꯜ 3 ꯁꯦꯝꯗꯣꯛꯄ ꯌꯥꯎꯅ ꯇꯣꯉꯥꯟ ꯇꯣꯉꯥꯟꯕ ꯗꯦꯕꯂꯞꯃꯦꯟꯠ ꯄ꯭ꯔꯣꯒ꯭ꯔꯥꯝ ꯀꯌꯥ ꯂꯧꯈꯠꯅꯕ ꯍꯣꯠꯅꯒꯅꯤ ꯍꯥꯏꯈꯤ꯫ BJPꯒꯤ ꯗꯣꯛꯇꯔ RK ꯔꯟꯖꯟꯅ ꯄꯥꯔꯇꯤ ꯑꯁꯤꯒꯤ ꯃꯈꯥꯗ ꯂꯩꯔꯤꯕ ꯁ꯭ꯇꯦꯠ ꯑꯃꯁꯨꯡ ꯅꯦꯁꯅꯦꯜꯒꯤ ꯃꯦꯅꯤꯐꯦꯁꯇꯣꯁꯤꯡ ꯃꯄꯨꯡ ꯐꯥꯅ ꯊꯕꯛꯇ ꯑꯣꯟꯊꯣꯛꯅꯕ ꯍꯣꯠꯅꯒꯅꯤ, ꯁ꯭ꯇꯦꯠ ꯑꯁꯤ ꯏꯟꯗꯤꯌꯥꯒꯤ ꯁꯥꯟꯅꯕꯒꯤ ꯄꯥꯋꯔ ꯍꯥꯎꯁꯅꯤ ꯍꯥꯏꯔꯕꯁꯨ ꯃꯤꯠꯌꯦꯡ ꯆꯪꯕ ꯋꯥꯠꯂꯤꯕ ꯑꯁꯤ ꯁꯥꯟꯅꯔꯣꯏꯁꯤꯡꯒꯤ ꯌꯥꯏꯐꯅꯕꯒꯤꯗꯃꯛ ꯊꯕꯛ ꯂꯧꯈꯠꯀꯅꯤ ꯍꯥꯏ꯫ Unemployed youth, educated youth 6 lakhs ꯑꯃ ꯂꯩꯕꯁꯤ, ꯃꯁꯤ ꯋꯤꯗꯤꯟ ꯍꯥꯐ ꯗꯤ ꯗꯤꯀꯦꯠꯁ ꯑꯩꯈꯣꯏꯅ ꯃꯁꯤ ꯍꯥꯐ ꯑꯣꯐ the unemployed ꯌꯨꯠꯁꯦ ꯃꯁꯤ ꯑꯦꯝꯄ꯭ꯂꯣꯏ ꯇꯧꯅꯕ ꯍꯣꯠꯅꯕ꯫ ꯑꯩꯈꯣꯏꯅ ꯇꯥꯔꯒꯦꯠ ꯇꯧꯔꯤꯁꯤ ꯍꯥꯟꯅ ꯑꯣꯏꯔꯝꯕ ꯀꯪꯒ꯭ꯔꯦꯁ ꯄꯥꯔꯇꯤ ꯅꯠꯇꯅ ꯑꯇꯩꯗꯤ ꯑꯩꯈꯣꯏ ꯔꯥꯏꯚꯦꯜꯅ ꯍꯦꯟꯅ ꯈꯟꯗꯦ꯫ ꯑꯗꯨꯒ ꯑꯩꯈꯣꯏꯅꯁꯨ ꯗꯤꯐꯤꯠ ꯇꯧꯅꯕ ꯍꯣꯠꯅꯔꯤꯁꯦ ꯀꯪꯒ꯭ꯔꯦꯁꯀꯤ ꯃꯤꯔꯦꯞꯁꯤꯕꯨꯅꯤ꯫ CPIꯒꯤ ꯃꯤꯔꯦꯞ ꯗꯣꯛꯇꯔ M ꯅꯥꯔꯥꯅ ꯂꯝꯗꯝ ꯑꯁꯤꯗ ꯊꯦꯡꯅꯔꯤꯕ ꯊꯕꯛ ꯐꯪꯗꯕꯒꯤ ꯑꯋꯥꯕ, ꯉꯝꯈꯩꯗ ꯁꯤꯡꯅꯔꯛꯂꯤꯕ ꯑꯃꯗꯤ ꯑꯐꯁꯄꯥ ꯂꯧꯊꯣꯛꯅꯕꯒꯤ ꯃꯇꯥꯡꯗ ꯊꯕꯛ ꯄꯥꯏꯈꯠꯀꯅꯤ ꯍꯥꯏꯈꯤ꯫ Fighting and we will be fighting. These are the issues because common people feel that it should be strongly fought. The present system is a neoliberal economic policy which has created so many problems. Rich have become richer, poor have become poorer, and there is a big gap. Therefore, a lot of people, the common people, have committed suicide. ꯀꯣꯡꯒ꯭ꯔꯦꯁ ꯑꯃꯁꯨꯡ BJP ꯃꯥꯏꯊꯤꯕ ꯄꯤꯅꯕ ꯄꯥꯟꯗꯝꯗ ꯇꯣꯉꯥꯟ ꯇꯣꯉꯥꯟꯕ ꯄꯣꯂꯤꯇꯤꯀꯦꯜ ꯄꯥꯔꯇꯤ ꯃꯥꯄꯟꯅ ꯄꯨꯟꯗꯨꯅ ꯁꯦꯝꯈꯤꯕ ꯂꯦꯐꯠ ꯑꯦꯟ ꯁꯦꯀ꯭ꯌꯨꯂꯔ ꯑꯦꯂꯥꯌꯟꯁꯇꯒꯤ JDU ꯇꯣꯛꯂꯦ ꯍꯥꯏꯅ ꯁ꯭ꯇꯦꯠ ꯄ꯭ꯔꯁꯤꯗꯦꯟꯠ M ꯇꯣꯝꯕꯤꯅ ꯐꯣꯡꯗꯣꯛꯈ꯭ꯔꯦ꯫ ꯕꯥꯕꯨꯄꯥꯔꯥꯗ ꯂꯩꯕ ꯄꯥꯔꯇꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯈꯤꯕꯅꯤ꯫ ꯄꯥꯎꯒꯤ ꯃꯤꯐꯝ ꯑꯁꯤꯗ ꯁꯃꯇꯥ ꯄꯥꯔꯇꯤ ꯃꯅꯤꯄꯨꯔꯒꯤ ꯁ꯭ꯇꯦꯠ ꯄ꯭ꯔꯁꯤꯗꯦꯟꯠ M Ibomcha, ꯇ꯭ꯔꯤꯅꯥꯃꯨꯜꯒꯤ ꯏꯟꯅꯔꯒꯤ ꯃꯤꯔꯦꯞ ꯑꯣꯏꯔꯤꯕ S ꯃꯅꯥꯎꯕꯤ, JDUꯒꯤ ꯑꯥꯎꯇꯔꯒꯤ ꯃꯤꯔꯦꯞ ꯂꯦꯟ ꯒꯥꯡꯇꯦꯁꯨ ꯁꯔꯨꯛ ꯌꯥꯈꯤ꯫ ꯇꯣꯝꯕꯤꯅ ꯃꯈꯥ ꯇꯥꯔꯗꯨꯅ ꯆꯍꯤ 2ꯔꯣꯝꯒꯤ ꯃꯃꯥꯡꯗꯒꯤ ꯁꯦꯟꯇꯔꯗ ꯐ꯭ꯔꯟꯠ ꯑꯃ ꯁꯦꯝꯅꯅꯕ ꯍꯣꯠꯅꯔꯤꯕ ꯑꯁꯤꯒꯤ ꯌꯦꯡꯂꯒ ꯁ꯭ꯇꯦꯠ ꯑꯁꯤꯗꯁꯨ ꯇꯣꯉꯥꯟ ꯇꯣꯉꯥꯟꯕ ꯏꯁꯨ ꯀꯌꯥꯗ ꯄꯣꯂꯤꯇꯤꯀꯦꯜ ꯄꯥꯔꯇꯤꯁꯤꯡ ꯆꯠꯃꯤꯟꯅꯗꯨꯅ ꯂꯥꯛꯄꯅꯤ꯫ ꯇꯣꯉꯥꯟ ꯇꯣꯉꯥꯟꯕ ꯄꯥꯔꯇꯤ ꯃꯥꯄꯟꯅ ꯄꯨꯟꯁꯤꯟꯗꯨꯅ ꯁꯦꯝꯕ ꯑꯦꯂꯥꯌꯟꯁ ꯑꯁꯤꯅ CPIꯅ ꯊꯥꯒꯠꯄꯗ ꯗꯣꯛꯇꯔ ꯅꯦꯔꯥꯗ ꯁꯧꯒꯠꯅꯕ ꯂꯦꯞꯅꯕꯅꯤ꯫ ꯑꯗꯨꯕꯨ CPIꯅ ꯑꯦꯂꯥꯌꯟꯁ ꯑꯁꯤꯗ ꯌꯥꯎꯗꯕ NCPꯒ ꯂꯣꯟꯅ ꯋꯥꯔꯤ ꯁꯥꯟꯅꯗꯨꯅ ꯏꯟꯅꯔ ꯑꯃꯗꯤ ꯑꯥꯎꯇꯔꯗ ꯃꯤꯔꯦꯞ ꯁꯧꯒꯠꯅꯕ ꯂꯧꯔꯛꯄ ꯑꯁꯤ ꯂꯥꯏꯕꯛ ꯊꯤꯕꯅꯤ꯫ ꯑꯦꯂꯥꯌꯟꯁ ꯑꯁꯤꯗ ꯃꯍꯥꯛꯅ ꯃꯦꯗꯤꯌꯥꯒꯤ ꯆꯤꯌꯔꯃꯦꯟ ꯑꯣꯏꯕ ꯑꯗꯨ ꯈꯨꯗꯛꯇꯒꯤ ꯇꯣꯛꯂꯦ, ꯂꯣꯏꯅꯅ ꯉꯁꯤꯗꯒꯤ ꯑꯦꯂꯥꯌꯟꯁ ꯑꯁꯤꯗ ꯌꯥꯎꯔꯔꯣꯏ꯫ ꯂꯤꯗꯔ ꯑꯃ ꯑꯣꯏꯔꯒ ꯑꯔꯦꯞꯄ ꯊꯝꯗꯕ, ꯉꯥꯏꯍꯥꯛ ꯉꯥꯏꯍꯥꯛꯀꯤ ꯈꯟꯕ ꯑꯁꯤ ꯂꯥꯏꯕꯛ ꯊꯤꯕꯅꯤ꯫ ꯚꯥꯔꯠꯀꯤ ꯑꯣꯏꯅꯁꯨ ꯇꯣꯉꯥꯟ ꯇꯣꯉꯥꯟꯕ ꯁ꯭ꯇꯦꯠꯁꯤꯡꯗ ꯁꯦꯝꯕ ꯂꯦꯐꯠ ꯌꯥꯎꯕ ꯐ꯭ꯔꯟꯠꯁꯤꯡꯅ ꯃꯇꯝ ꯀꯨꯏꯅ ꯆꯠꯇꯕ ꯀꯥꯏꯕ ꯌꯥꯎꯔꯤꯕ ꯑꯁꯤ CPIꯅꯅꯤ ꯍꯥꯏꯅ ꯃꯔꯥꯜ ꯁꯤꯈꯤ꯫ ꯑꯦꯂꯥꯌꯟꯁ ꯑꯁꯤꯗ ꯁꯧꯒꯠꯂꯦ ꯍꯥꯏꯔꯤꯕ ꯋꯥꯐꯝ ꯑꯗꯨ ꯑꯦꯂꯥꯌꯟꯁꯀꯤ ꯑꯣꯏꯕ ꯑꯄꯨꯟꯕ ꯃꯤꯐꯝꯅ ꯂꯧꯈꯤꯕ ꯋꯥꯔꯦꯞ ꯅꯠꯇꯦ꯫ CPI ꯑꯁꯤ ꯆꯠꯅꯕꯤ ꯄꯥꯔꯇꯤ ꯑꯣꯐ ꯏꯟꯗꯤꯌꯥꯅꯤ ꯍꯥꯏꯈꯤ꯫ ꯑꯗꯨꯒ ꯗꯤꯁꯇ꯭ꯔꯤꯛꯀꯤ ꯐꯝ ꯄꯨꯔꯤꯕ ꯄꯨꯝꯅꯃꯛꯅ CPI ꯑꯃꯗꯤ CPIꯒ ꯄꯨꯟꯁꯤꯟꯅ ꯆꯠꯇꯨꯅ ꯑꯩꯈꯣꯏꯒꯤ ꯚꯣꯠ ꯈꯣꯝꯕꯒꯤ ꯄ꯭ꯔꯣꯒ꯭ꯔꯥꯝ ꯁꯦꯝꯕꯒꯤ ꯄꯨꯝꯅꯃꯛ ꯉꯁꯤꯗꯒꯤ ꯍꯧꯅ ꯑꯩꯈꯣꯏ ꯀꯦꯟꯁꯦꯜ ꯇꯧꯔꯦ꯫ ꯂꯦꯐꯠ ꯑꯦꯟ ꯁꯦꯀꯨꯂꯔꯒꯤ ꯑꯦꯂꯥꯌꯟꯁ ꯉꯁꯤꯗꯒꯤ ꯊꯨꯒꯥꯏꯔꯦ꯫ ꯑꯃꯨꯛ ꯍꯟꯅ ꯁꯝꯖꯤꯟꯅꯕ ꯌꯥꯔꯣꯏ꯫ ꯑꯗꯨꯒ ꯑꯃꯨꯛ ꯍꯟꯅꯁꯨ ꯇꯤꯟꯅꯔꯣꯏ꯫ JDUꯒꯤ ꯑꯥꯎꯇꯔꯒꯤ ꯃꯤꯔꯦꯞ ꯂꯦꯟ ꯒꯥꯡꯇꯦꯅ ꯇ꯭ꯔꯥꯏꯕꯦꯜꯁꯤꯡꯒꯤ ꯍꯛ, ꯆꯤꯡ ꯑꯃꯗꯤ ꯇꯝꯒꯤ ꯑꯣꯏꯅ ꯁꯁꯄꯦꯟꯁꯟ ꯑꯣꯐ ꯑꯣꯄꯔꯦꯁꯟ ꯇꯧꯅꯔꯤꯕ ꯂꯥꯜꯍꯧꯕꯒꯤ ꯏꯁꯨ, ꯁꯦꯟꯖꯥ ꯊꯨꯝꯖꯥ, ꯑꯐꯁꯄꯥ ꯑꯃꯗꯤ ꯕꯣꯔꯗꯔ ꯏꯁꯨꯒꯤ ꯃꯇꯥꯡꯗ ꯏꯂꯦꯛꯁꯟ ꯊꯦꯡꯅꯒꯅꯤ ꯍꯥꯏꯈꯤ꯫ ꯋꯥꯕ ꯅꯠꯇ꯭ꯔꯒ ꯅꯣꯡꯃ ꯅꯣꯡꯃꯒꯤ ꯀꯔꯞꯁꯟ ꯂꯩꯕ ꯍꯥꯏꯕꯁꯤꯁꯨ ꯑꯩꯈꯣꯏ ꯁ꯭ꯋꯥꯏꯁꯤꯗ ꯑꯩꯈꯣꯏ ꯑꯦꯗ꯭ꯔꯦꯁ ꯇꯧꯅꯤꯡꯉꯤ꯫ ꯑꯗꯨꯒ ꯁ꯭ꯄꯦꯁꯦꯜ ꯑꯥꯔꯝ ꯐꯣꯔꯁꯦꯁ ꯑꯦꯛ ꯑꯁꯤꯃꯁꯨ ꯑꯩꯈꯣꯏ ꯍꯛꯊꯦꯡꯅꯅ ꯄꯥꯔꯂꯤꯌꯥꯃꯦꯟꯠꯗ ꯀꯔꯤꯒꯨꯝꯕ ꯑꯩꯈꯣꯏ ꯀꯥꯔꯒꯗꯤ ꯑꯁꯤ ꯑꯩꯈꯣꯏ ꯏꯁꯨ, ꯃꯦꯖꯔ ꯏꯁꯨ ꯑꯣꯏꯅ ꯄꯥꯏꯒꯅꯤ꯫ ꯇ꯭ꯔꯤꯅꯥꯃꯨꯜꯒꯤ ꯃꯤꯔꯦꯞ ꯃꯅꯥꯎꯕꯤꯅ JDU ꯑꯃꯗꯤ ꯁꯃꯇꯥ ꯄꯥꯔꯇꯤꯅ ꯁꯧꯒꯠꯂꯛꯄꯗ ꯅꯨꯡꯉꯥꯏꯕ ꯐꯣꯡꯗꯣꯛꯄꯒ ꯂꯣꯏꯅꯅ ꯃꯅꯤꯄꯨꯔ ꯑꯃꯗꯤ ꯌꯦꯜꯍꯧꯃꯤꯁꯤꯡ ꯀꯟꯅꯅꯕ ꯍꯣꯠꯅꯕꯗ ꯑꯆꯧꯕ ꯃꯇꯦꯡ ꯑꯣꯏꯒꯅꯤ ꯍꯥꯏꯈꯤ꯫ ꯑꯁꯤꯗ ꯃꯅꯤꯄꯨꯔ ꯀꯥꯏꯕꯒ ꯄꯥꯔꯇꯤ ꯄ꯭ꯔꯤꯟꯁꯤꯄꯜꯒ ꯀꯅꯥꯅ ꯐꯩ ꯍꯥꯏꯅ ꯅꯩꯅꯔꯛꯄꯁꯤꯗꯩꯗ ꯄꯥꯔꯇꯤ ꯄ꯭ꯔꯤꯟꯁꯤꯄꯜꯗꯤ ꯂꯩꯍꯧꯔꯁꯨ ꯌꯥꯏ, ꯃꯔꯨꯞ ꯃꯄꯥꯡꯒꯤ ꯁꯛ ꯃꯥꯏ ꯌꯦꯡꯅꯕꯗꯤ ꯂꯩꯍꯧꯔꯁꯨ ꯌꯥꯏ, ꯃꯅꯤꯄꯨꯔ ꯀꯟꯕ ꯍꯥꯏꯕꯁꯤꯅ ꯅꯝꯕꯔ 1ꯅꯤ, ꯌꯦꯜꯍꯧꯃꯤ ꯀꯟꯕꯁꯤ ꯅꯝꯕꯔ 1ꯅꯤ ꯍꯥꯏꯔꯒ ꯃꯌꯥꯝꯅ ꯈꯪꯕꯤꯔꯒ, ꯈꯟꯊꯕꯤꯔꯒ ꯁꯄꯣꯔꯠ ꯇꯧꯕꯤꯔꯛꯄꯅꯤ ꯍꯥꯏꯅ ꯑꯩꯅ ꯂꯧꯖꯩ꯫ Medical Directorate, Manipur State TB Society, District TB Control Society, Imphal East ꯑꯃꯁꯨꯡ ꯏꯝꯐꯥꯜ ꯋꯦꯁꯅ ꯁꯤꯟꯗꯨꯅ Reach the 3 Million, Find Treatment and Cure TB ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯐꯦꯃꯤꯂꯤ ꯋꯦꯜꯐꯤꯌꯔ ꯁꯔꯚꯤꯁꯦꯁꯀꯤ ꯗꯤꯔꯦꯛꯇꯔ ꯗꯣꯛꯇꯔ ꯑꯣ ꯏꯕꯣꯝꯆꯥ, ꯍꯦꯜꯊ ꯁꯔꯚꯤꯁꯦꯁꯀꯤ ꯗꯤꯔꯦꯛꯇꯔ ꯗꯣꯛꯇꯔ ꯑꯦ ꯕꯤꯖꯣꯏ, ꯍꯦꯜꯊ ꯁꯔꯚꯤꯁꯦꯁꯀꯤ ꯗꯤꯔꯦꯛꯇꯔ ꯑꯣꯏꯔꯝꯕ ꯗꯣꯛꯇꯔ ꯗꯕ꯭ꯂꯤꯎ ꯃꯣꯇꯤꯂꯥꯜ ꯑꯃꯗꯤ ꯗꯣꯛꯇꯔ ꯑꯦꯟ ꯇꯣꯝꯕꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯗꯣꯛꯇꯔ ꯑꯦꯟ ꯇꯣꯝꯕꯤꯅ ꯃꯥꯂꯦꯝꯗ ꯂꯥꯌꯦꯡꯗꯅ ꯂꯩꯔꯤꯕ ꯃꯤꯑꯣꯏ ꯃꯤꯂꯤꯌꯟ 3 ꯊꯤꯗꯣꯛꯇꯨꯅ ꯂꯥꯌꯦꯡꯅꯕ ꯍꯣꯠꯅꯕꯗ ꯃꯤꯄꯨꯝ ꯈꯨꯗꯤꯡꯃꯛꯀꯤ ꯊꯧꯗꯥꯡ ꯂꯩ ꯍꯥꯏꯈꯤ꯫ ꯗꯣꯛꯇꯔ ꯑꯣ ꯏꯕꯣꯝꯆꯥꯅ ꯇꯤꯕꯤ ꯂꯥꯏꯅꯥ ꯂꯥꯛꯁꯤꯟꯅꯕ ꯍꯣꯠꯅꯕꯗ ꯍꯦꯜꯊ ꯗꯤꯄꯥꯔꯠꯃꯦꯟꯠꯇ ꯊꯕꯛ ꯇꯧꯔꯤꯕ ꯃꯤꯑꯣꯏꯁꯤꯡꯅ ꯀꯟꯅ ꯍꯣꯠꯅꯃꯤꯟꯅꯁꯤ, ꯂꯥꯌꯦꯡꯕꯗ ꯂꯨꯅ ꯊꯣꯛꯂꯤꯕ ꯄꯣꯂꯤꯑꯣ ꯂꯥꯏꯅꯥ ꯃꯨꯊꯠꯄ ꯉꯝꯂꯒ ꯂꯥꯌꯦꯡꯕ ꯉꯝꯕ ꯇꯤꯕꯤ ꯂꯥꯏꯅꯥ ꯃꯨꯊꯠꯄ ꯉꯝꯗꯕ ꯑꯁꯤ ꯀꯔꯤꯒꯤꯅꯣ ꯍꯥꯏꯕ ꯑꯩꯈꯣꯏ ꯄꯨꯟꯅ ꯊꯤꯗꯣꯛꯃꯤꯟꯅꯁꯤ ꯍꯥꯏꯈꯤ꯫ ꯗꯥꯏꯔꯦꯛꯇꯔ ꯗꯣꯛꯇꯔ ꯑꯦ ꯕꯤꯖꯣꯏꯅ ꯇꯤꯕꯤ ꯂꯥꯏꯅꯥꯅ ꯅꯥꯔꯕ ꯃꯤꯑꯣꯏꯁꯤꯡꯕꯨ ꯀꯤ ꯇꯨꯀꯠꯆꯕ ꯎꯠꯇꯨꯅ ꯏꯟꯊꯣꯛꯄꯒꯤ ꯃꯍꯨꯠꯇ ꯃꯈꯣꯏꯕꯨ ꯆꯦꯛꯁꯤꯟ ꯊꯧꯔꯥꯡ ꯂꯧꯈꯠꯄꯤꯗꯨꯅ ꯃꯇꯝ ꯆꯥꯅ ꯍꯤꯗꯥꯛ ꯄꯤꯖꯅꯕ ꯊꯕꯛ ꯄꯥꯏꯈꯠꯃꯤꯟꯅꯁꯤ꯫ ꯂꯥꯏꯅꯥ ꯑꯁꯤ ꯑꯩꯈꯣꯏ ꯄꯨꯟꯅ ꯍꯣꯠꯅꯃꯤꯟꯅꯔꯕꯗꯤ ꯂꯥꯏꯅꯥ ꯃꯨꯊꯠꯄ ꯉꯝꯒꯅꯤ ꯍꯥꯏꯈꯤ꯫ ꯍꯦꯜꯊ ꯁꯔꯚꯤꯁꯦꯁꯀꯤ ꯗꯥꯏꯔꯦꯛꯇꯔ ꯑꯣꯏꯔꯝꯕ ꯗꯣꯛꯇꯔ ꯗꯕ꯭ꯂꯤꯎ ꯃꯣꯇꯤꯂꯥꯜꯅ ꯇꯤꯕꯤꯅ ꯅꯥꯔꯕꯁꯤꯡ ꯀꯣꯛꯀꯤ ꯁꯤꯡꯂꯤ ꯐꯨꯟꯕꯒꯤ ꯑꯅꯥꯕꯁꯨ ꯌꯥꯎꯒꯟꯕꯅ ꯅ꯭ꯌꯨꯔꯣ ꯁꯔꯖꯟꯁꯤꯡꯒ ꯇꯤꯕꯤ ꯂꯥꯏꯅꯥ ꯂꯥꯌꯦꯡꯕꯒ ꯃꯔꯤ ꯌꯥꯝꯅ ꯂꯩꯅꯩ ꯍꯥꯏꯈꯤ꯫ ꯇꯤꯕꯤꯁꯤꯅ ꯃꯅꯨꯡꯗ ꯆꯪꯉꯀꯥꯟꯗ ꯚꯦꯟꯇ꯭ꯔꯤꯀꯜꯁꯤꯗ ꯑꯩꯈꯣꯏ ꯗꯥꯏꯅꯃꯤꯛꯀꯤ ꯑꯩꯈꯣꯏꯒꯤ ꯀꯣꯛꯇꯒꯤꯅ ꯑꯩꯈꯣꯏꯒꯤ ꯁ꯭ꯄꯥꯏꯅꯦꯜ ꯀꯣꯔꯗ ꯐꯥꯎꯕ ꯂꯥꯛꯀꯗꯧꯔꯤꯕ ꯃꯍꯤ ꯃꯌꯥꯝꯁꯤ ꯍꯪꯒꯠ ꯍꯟꯗ ꯁꯥꯟꯅꯔꯤꯁꯦ ꯇꯤꯕꯤꯒꯤ ꯃꯍꯤꯛꯁꯤꯅ ꯂꯣꯏꯅ ꯕ꯭ꯂꯣꯛ ꯇꯧꯗꯣꯏꯅꯤ꯫ ꯑꯗꯨꯅ ꯁꯨꯝ ꯆꯥꯎꯊꯣꯔꯛꯀꯗꯣꯏꯅꯤ꯫ ꯑꯗꯣ ꯀꯣꯛꯀꯤ ꯈ꯭ꯋꯥꯏ ꯁꯥꯊꯤꯕꯅ ꯀꯨꯞꯄꯝꯃꯤꯕ ꯁꯔꯨꯁꯦ ꯃꯁꯤ ꯆꯥꯎꯊꯣꯛꯄ ꯌꯥꯕ ꯄꯣꯠ ꯅꯠꯇꯦ꯫ ꯑꯉꯥꯡ ꯑꯣꯏꯔꯤꯉꯩꯗꯕꯨꯗꯤ ꯃꯥꯒꯤ ꯇꯦꯟꯁꯥꯏꯜ ꯂꯩꯀꯣ, ꯑꯗꯨꯒ ꯑꯍꯟ ꯑꯣꯏꯔꯛꯄ ꯃꯇꯝꯗꯗꯤ ꯁꯨꯡꯆꯥꯎ ꯆꯥꯎꯊꯣꯛꯄ ꯌꯥꯗꯦ꯫ ꯑꯗꯨ ꯃꯅꯨꯡꯗ ꯂꯩꯔꯤꯕ ꯁ꯭ꯇ꯭ꯔꯛꯆꯔꯁꯤꯡꯁꯦ ꯃꯁꯤꯅ ꯕꯦꯂꯨꯟ ꯑꯥꯎꯠ ꯇꯧꯕ ꯃꯇꯝꯗ ꯄꯣꯈꯥꯏꯕ ꯄꯣꯠꯁꯛꯁꯦ ꯃꯗꯨ ꯍꯤꯁꯥꯕꯇ ꯇꯥꯕꯗꯧꯅ ꯍꯧꯖꯤꯛꯀꯤ ꯑꯩꯈꯣꯏꯒꯤ ꯍꯥꯏꯗ꯭ꯔꯣꯁꯦꯐꯂꯁ ꯍꯥꯏꯗꯤ tuberculous meningitis leading on to hydrocephalus ꯃꯅꯨꯡꯗ ꯂꯩꯔꯤꯕ ꯚꯦꯟꯇ꯭ꯔꯤꯀꯜꯁꯤꯡ ꯆꯥꯎꯊꯣꯛꯄ ꯃꯇꯝꯁꯤꯗ ꯀꯃꯥꯏꯅ ꯇꯧꯏ? ꯄꯦꯁꯦꯟꯁꯤ ꯉꯥꯎꯕꯒ ꯆꯞ ꯃꯥꯟꯅꯗꯣꯏꯅꯤ꯫ ꯃꯊꯪ ꯊꯥꯒꯤ 9ꯗ ꯑꯍꯥꯟꯕ ꯇꯥꯡꯀꯛꯀꯤ ꯑꯣꯏꯅ ꯄꯥꯡꯊꯣꯛꯀꯗꯧꯔꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯃꯤꯈꯜ ꯃꯤꯔꯦꯞ ꯑꯣꯏꯒꯗꯧꯔꯤꯕꯁꯤꯡꯒꯤ ꯁ꯭ꯀ꯭ꯔꯨꯇꯤꯅꯤ ꯃꯤꯈꯜ ꯑꯁꯤꯒꯤ ꯔꯤꯇꯔꯅꯤꯡ ꯑꯣꯐꯤꯁꯔ ꯑꯣꯏꯔꯤꯕ DC ꯊꯧꯕꯥꯜꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯁ꯭ꯀ꯭ꯔꯨꯇꯤꯅꯤ ꯑꯁꯤꯗ ꯃꯤꯈꯜ ꯑꯁꯤꯒꯤꯗꯃꯛ ꯃꯤꯔꯦꯞ ꯑꯣꯏꯅꯅꯕ ꯃꯤꯔꯦꯞ ꯆꯦ ꯄꯤꯁꯤꯜꯂꯛꯈꯤꯕ ꯃꯤꯔꯦꯞ ꯆꯦ 10ꯃꯛ ꯌꯥꯔꯦ ꯍꯥꯏꯅ ROꯅ ꯂꯥꯎꯊꯣꯛꯈ꯭ꯔꯦ꯫ ꯃꯤꯔꯦꯞꯁꯤꯡ ꯑꯗꯨꯗꯤ ꯀꯣꯡꯒ꯭ꯔꯦꯁꯀꯤ ꯊꯥꯡꯁꯣ ꯕꯥꯏꯇꯦ, BJPꯒꯤ ꯄ꯭ꯔꯣꯐꯦꯁꯔ ꯒꯥꯡꯃꯨꯃꯩ ꯀꯥꯃꯩ, NCPꯒꯤ C ꯗꯣꯉꯦꯜ, ꯇ꯭ꯔꯤꯅꯥꯃꯨꯜꯒꯤ ꯀꯤꯝ ꯒꯥꯡꯇꯦ, NPFꯀꯤ ꯁꯣꯁꯣ ꯂꯣꯔꯍꯣ, ꯖꯅꯇꯥ ꯗꯜ ꯌꯨꯅꯥꯏꯇꯦꯗꯀꯤ ꯂꯦꯟ ꯒꯥꯡꯇꯦ, ꯏꯟꯗꯤꯄꯦꯟꯗꯦꯟꯠ ꯃꯤꯔꯦꯞ ꯃꯅꯤ ꯆꯔꯅꯥꯃꯩ, ꯏꯟꯗꯤꯄꯦꯟꯗꯦꯟꯠ ꯃꯤꯔꯦꯞ ꯃꯣꯏꯃꯣꯏ ꯒꯥꯡꯇꯦ, ꯑꯃꯤꯔꯁꯟ ꯁꯥꯡꯈꯤ ꯑꯃꯁꯨꯡ M ꯈꯞꯆꯤꯟꯄꯥꯎꯅꯤ꯫ ꯔꯤꯇꯔꯅꯤꯡ ꯑꯣꯐꯤꯁꯔ T ꯔꯟꯖꯤꯠꯅ ꯃꯤꯈꯜ ꯑꯁꯤꯒꯤ ꯃꯤꯔꯦꯞ ꯆꯦ ꯂꯧꯊꯣꯛꯄꯒꯤ ꯑꯔꯣꯏꯕ ꯃꯇꯝ ꯊꯥ ꯑꯁꯤꯒꯤ 26ꯅꯤ꯫ ꯁꯥꯟꯇꯤ ꯑꯣꯏꯅ ꯃꯤꯈꯜ ꯄꯥꯡꯊꯣꯛꯄ ꯉꯝꯅꯅꯕ ꯍꯣꯠꯅꯕꯗ ꯃꯤꯄꯨꯝ ꯈꯨꯗꯤꯡꯃꯛꯅ ꯀꯣꯑꯣꯄꯔꯦꯁꯟ ꯄꯤꯕꯤꯌꯨ ꯍꯥꯏꯈꯤ꯫ ꯏꯟꯗꯤꯌꯥꯒꯤ ꯇꯣꯉꯥꯟ ꯇꯣꯉꯥꯟꯕ ꯁ꯭ꯇꯦꯠꯁꯤꯡꯒꯤ ꯅꯍꯥ ꯑꯣꯏꯔꯤꯕ ꯀꯣꯡꯒ꯭ꯔꯦꯁ MLA ꯑꯃꯗꯤ ꯌꯨꯊ ꯀꯣꯡꯒ꯭ꯔꯦꯁ ꯂꯨꯆꯤꯡꯕꯁꯤꯡꯒ AICCꯒꯤ ꯚꯥꯏꯁ ꯄ꯭ꯔꯁꯤꯗꯦꯟꯠ ꯔꯥꯍꯨꯜ ꯒꯥꯟꯙꯤꯒ ꯎꯅꯗꯨꯅ ꯂꯥꯛꯂꯤꯕ ꯃꯤꯈꯜ ꯑꯁꯤꯗ ꯑꯅꯧꯕ ꯑꯑꯣꯟꯕ ꯑꯃ ꯄꯨꯔꯛꯅꯕ ꯈꯟꯅꯈ꯭ꯔꯦ꯫ ꯉꯁꯤ ꯑꯌꯨꯛ ꯅ꯭ꯌꯨ ꯗꯦꯜꯂꯤꯒꯤ ꯄ꯭ꯔꯤꯊꯤꯕꯤꯔꯥꯖ ꯔꯣꯗꯇ ꯂꯩꯕ ꯖꯤꯟꯗꯥꯜ ꯍꯥꯎꯁꯇ ꯄꯥꯡꯊꯣꯛꯈꯤꯕ ꯃꯤꯐꯝ ꯑꯁꯤꯗ ꯃꯅꯤꯄꯨꯔꯗꯒꯤ ꯅꯍꯥ ꯑꯣꯏꯔꯤꯕ MLAꯁꯤꯡ, ꯄꯥꯔꯂꯤꯌꯥꯃꯦꯟꯇꯔꯤ ꯁꯦꯀ꯭ꯔꯦꯇꯔꯤ M Prithviraj, K Meghachandra, Amin Shah, ꯌꯨꯊ ꯀꯣꯡꯒ꯭ꯔꯦꯁꯀꯤ ꯄ꯭ꯔꯁꯤꯗꯦꯟꯠ ꯑꯃꯤꯟ ꯍꯨꯁꯦꯟꯁꯨ ꯁꯔꯨꯛ ꯌꯥꯈꯤ꯫ ꯃꯤꯐꯝ ꯑꯁꯤꯅ ꯂꯩꯕꯥꯛ ꯑꯁꯤꯒꯤ ꯅꯨꯄꯤ ꯑꯃꯁꯨꯡ ꯅꯍꯥꯁꯤꯡꯒꯤ ꯏꯁꯨ ꯀꯌꯥ ꯈꯟꯅꯕꯒ ꯂꯣꯏꯅꯅ ꯑꯦꯒ꯭ꯔꯤꯀꯜꯆꯔ ꯁꯦꯛꯇꯔꯗ ꯑꯍꯦꯟꯕ ꯃꯤꯠꯌꯦꯡ ꯊꯝꯗꯨꯅ ꯑꯑꯣꯟꯕ ꯑꯃ ꯄꯨꯔꯛꯅꯕ ꯅꯍꯥꯁꯤꯡꯅ ꯀꯦꯝꯄꯦꯟ ꯇꯧꯅꯅꯕ ꯔꯥꯍꯨꯜ ꯒꯥꯟꯙꯤꯅ ꯑꯄꯤꯜ ꯇꯧꯈꯤ꯫ ꯃꯁꯥꯒꯤ ꯑꯣꯏꯖꯕ ꯋꯥꯈꯜꯂꯣꯟꯗ ꯊꯕꯛ ꯇꯧꯕ ꯈꯔꯅ ꯀꯥꯡꯂꯨꯞ ꯅꯥꯏꯅ ꯈꯥꯏꯗꯣꯛꯂꯝꯕꯅ ꯃꯤꯌꯥꯝꯅ ꯃꯁꯥ ꯃꯁꯥꯒꯤ ꯐꯨꯔꯨꯞ ꯈꯛꯇ ꯈꯟꯕꯗ ꯃꯇꯝ ꯃꯥꯡꯍꯟꯗꯨꯅ ꯂꯩꯔꯤ ꯍꯥꯏꯅ ꯑꯥꯎꯇꯔꯒꯤ ꯑꯥꯝ ꯑꯥꯗꯃꯤ ꯄꯥꯔꯇꯤꯒꯤ ꯃꯤꯔꯦꯞ ꯑꯣꯏꯔꯤꯕ M ꯈꯝꯆꯤꯟꯄꯥꯎ ꯖꯧꯅ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯈꯥ ꯇꯥꯔꯗꯨꯅ ꯃꯁꯥꯒꯤ ꯑꯣꯏꯖꯕ ꯊꯥꯗꯣꯛꯇꯨꯅ ꯃꯤꯌꯥꯝꯒꯤ ꯊꯕꯛ ꯇꯧꯗ꯭ꯔꯕꯗꯤ ꯊꯦꯡꯅꯔꯤꯕ ꯑꯋꯥꯕꯁꯤꯡ ꯀꯣꯛꯄ ꯉꯝꯂꯣꯏ꯫ ꯄꯟꯆꯥꯌꯠꯅ ꯀꯣꯟꯕ ꯃꯐꯝꯒꯤ ꯆꯥꯗ 70ꯗꯤ ꯑꯐꯕ ꯊꯛꯅꯕ ꯏꯁꯤꯡ ꯐꯪꯗ꯭ꯔꯦ꯫ ꯏꯂꯦꯛꯇ꯭ꯔꯤꯛ ꯊꯥꯟꯗꯅ ꯕꯤꯜ ꯂꯧꯕꯒꯤ ꯊꯧꯑꯣꯡ, ꯂꯥꯏꯔꯤꯛ ꯍꯩꯕꯁꯤꯡꯅ ꯁꯔꯀꯥꯔꯒꯤ ꯊꯕꯛ ꯐꯪꯗ꯭ꯔꯕ, ꯃꯇꯤꯛ ꯆꯥꯗꯕꯁꯤꯡꯅ ꯊꯕꯛ ꯐꯪꯂꯤꯕ ꯑꯁꯤ ꯁꯦꯟꯖꯥ ꯊꯨꯝꯖꯥꯒꯤ ꯃꯍꯩꯅꯤ ꯍꯥꯏꯈꯤ꯫ ꯑꯦꯛꯁꯥꯏꯖ ꯗꯤꯄꯥꯔꯠꯃꯦꯟꯠꯅ ꯇꯣꯉꯥꯟ ꯇꯣꯉꯥꯟꯕ ꯃꯐꯝꯗꯒꯤ ꯐꯥꯒꯠꯂꯛꯄ ꯌꯨ ꯑꯃꯗꯤ ꯕꯤꯌꯥꯔ ꯂꯤꯇꯔ 2,664 ꯃꯩ ꯊꯥꯗꯨꯅ ꯃꯥꯡꯍꯟꯈ꯭ꯔꯦ꯫ ꯄꯣꯠꯂꯝꯁꯤꯡ ꯑꯗꯨꯅ ꯀꯟꯇ꯭ꯔꯤ ꯂꯤꯀꯔ 2,560, ꯏꯟꯗꯤꯌꯥꯟ ꯃꯦꯗ ꯐꯣꯔꯦꯟ ꯂꯤꯀꯔ ꯑꯃꯗꯤ ꯕꯤꯌꯥꯔ ꯂꯤꯇꯔ 104ꯅꯤ꯫ ꯃꯈꯣꯏꯒꯤ ꯑꯄꯨꯟꯕ ꯁꯦꯟꯐꯝꯅ ꯂꯨꯄꯥ 3,31,800ꯅꯤ꯫ ꯄꯣꯠꯂꯝꯁꯤꯡ ꯑꯁꯤ ꯑꯦꯛꯁꯥꯏꯖ ꯗꯤꯄꯥꯔꯠꯃꯦꯟꯠꯀꯤ ꯇꯣꯉꯥꯟ ꯇꯣꯉꯥꯟꯕ ꯇꯤꯝꯁꯤꯡꯅ ꯆꯤꯡꯅꯕ ꯃꯐꯝ 169 ꯊꯥ ꯑꯁꯤꯒꯤ ꯇꯥꯡ 6ꯇꯒꯤꯅ 23 ꯐꯥꯎꯕ ꯔꯦꯗ ꯆꯠꯊꯕꯗ ꯐꯥꯒꯠꯂꯛꯈꯤꯕꯅꯤ꯫ ꯄꯣꯠꯂꯝꯁꯤꯡ ꯑꯁꯤꯗ ꯅꯠꯇꯅ ꯃꯤꯑꯣꯏ 95ꯁꯨ ꯐꯥꯒꯠꯇꯨꯅ ꯄꯦꯅꯥꯜꯇꯤ ꯄꯤꯈꯤ ꯍꯥꯏꯔꯤ꯫ ꯑꯦꯛꯁꯥꯏꯖ ꯗꯤꯄꯥꯔꯠꯃꯦꯟꯠ ꯂꯝꯐꯦꯜꯄꯥꯠꯀꯤ ꯑꯦꯁꯤꯁꯇꯦꯟꯠ ꯀꯃꯤꯁꯅꯔ ꯀꯦ ꯖꯣꯏꯀꯨꯃꯥꯔꯅ ꯐꯣꯡꯗꯣꯔꯛꯄꯗ, ꯏꯂꯦꯛꯁꯟ ꯀꯃꯤꯁꯟ ꯑꯣꯐ ꯏꯟꯗꯤꯌꯥꯅ ꯃꯊꯪ ꯊꯥꯗꯒꯤ ꯍꯧꯅ ꯄꯥꯡꯊꯣꯛꯀꯗꯧꯔꯤꯕ 16ꯁꯨꯕ ꯂꯣꯛ ꯁꯚꯥ ꯏꯂꯦꯛꯁꯟ ꯁꯥꯟꯇꯤ ꯑꯣꯏꯅ ꯑꯃꯗꯤ ꯌꯩꯈꯥꯏ ꯊꯤꯡꯒꯥꯏꯕ ꯊꯣꯛꯇꯅ ꯄꯥꯡꯊꯣꯛꯄ ꯉꯝꯅꯕ ꯁ꯭ꯇꯦꯠ ꯈꯨꯗꯤꯡꯃꯛꯇ ꯌꯨ ꯊꯤꯡꯈꯤꯕꯒ ꯂꯣꯏꯅꯅ ꯑꯀꯟꯕ ꯗ꯭ꯔꯥꯏꯚ ꯆꯠꯊꯒꯗꯕꯅꯤ ꯍꯥꯏꯕ ꯄꯥꯎꯇꯥꯛ ꯄꯤꯔꯛꯄꯗꯒꯤ ꯁ꯭ꯇꯦꯠ ꯑꯁꯤꯒꯤ ꯑꯣꯏꯅꯁꯨ ꯑꯦꯛꯁꯥꯏꯖ ꯗꯤꯄꯥꯔꯠꯃꯦꯟꯠꯅ ꯑꯀꯟꯕ ꯗ꯭ꯔꯥꯏꯚ ꯀꯌꯥ ꯆꯠꯊꯔꯤ꯫ ꯍꯟꯗꯛ ꯆꯠꯊꯈꯤꯕ ꯗ꯭ꯔꯥꯏꯚ ꯑꯁꯤꯗ ꯐꯥꯏꯟ ꯑꯣꯏꯅ ꯂꯨꯄꯥ 1,05,300 ꯈꯣꯝꯒꯠꯄ ꯉꯝꯈꯤ꯫ ꯑꯁꯤꯒꯨꯝꯕ ꯗ꯭ꯔꯥꯏꯚꯁꯤꯡ ꯑꯁꯤ ꯍꯦꯟꯅ ꯀꯟꯈꯠꯈꯤꯒꯅꯤ꯫ ꯃꯤꯌꯥꯝꯅꯁꯨ ꯂꯣꯛ ꯁꯚꯥ ꯏꯂꯦꯛꯁꯟ ꯑꯁꯤ ꯅꯤꯡꯊꯤꯅ ꯄꯥꯡꯊꯣꯛꯄ ꯉꯝꯅꯕ ꯗꯤꯄꯥꯔꯠꯃꯦꯟꯠꯅ ꯆꯪꯁꯤꯜꯂꯤꯕ ꯗ꯭ꯔꯥꯏꯚ ꯑꯁꯤꯗ ꯑꯉꯝꯕ ꯃꯇꯦꯡ ꯄꯥꯡꯕꯤꯌꯨ ꯐꯣꯡꯗꯣꯛꯈꯤ꯫ ꯏꯂꯦꯛꯁꯟ ꯑꯁꯤ ꯑꯩꯈꯣꯏꯒꯤ ꯌꯥꯝ ꯄꯤꯁꯐꯨꯜ ꯑꯣꯏꯅ ꯄꯥꯡꯊꯣꯛꯅꯅꯕ 16 ꯂꯣꯛ ꯁꯚꯥ ꯏꯂꯦꯛꯁꯟꯁꯤ ꯄꯥꯡꯊꯣꯛꯅꯕꯒꯤꯗꯃꯛꯇ ECIꯅ ꯄꯤꯔꯤꯕ ꯑꯩꯈꯣꯏꯒꯤ ꯒꯥꯏꯗꯂꯥꯏꯟꯁꯤꯡꯁꯦ, ꯃꯁꯤꯒꯤ ꯃꯈꯥꯗ ꯑꯩꯈꯣꯏ ꯑꯦꯛꯁꯥꯏꯖ ꯗꯤꯄꯥꯔꯠꯃꯦꯟꯠꯅ ꯉꯁꯤ ꯐꯥꯎꯕꯗ ꯇꯧꯔꯤꯕ ꯑꯦꯛꯁꯥꯏꯖ ꯑꯦꯛꯇꯤꯚꯤꯇꯤꯁꯅꯤ ꯃꯌꯥꯝꯗ ꯑꯩꯅ ꯊꯝꯃꯤꯕꯁꯦ꯫ ꯃꯁꯤꯒꯤ ꯑꯦꯛꯇꯤꯚꯤꯇꯤꯁꯤꯗꯒꯤ ꯍꯦꯟꯅ ꯀꯟꯈꯠꯂꯛꯑꯒ ꯍꯦꯟꯅ ꯈꯨꯃꯥꯡ ꯆꯥꯎꯁꯟꯅꯁꯨ ꯑꯩꯈꯣꯏ ꯇꯧꯅꯅꯕ ꯄ꯭ꯂꯥꯟ ꯂꯩꯖꯔꯤ꯫ ꯃꯁꯤꯗ ꯑꯩꯈꯣꯏꯒꯤ ꯂꯣꯀꯦꯜ ꯀ꯭ꯂꯕ, ꯑꯗꯒꯤ ꯃꯩꯔꯥ ꯄꯥꯏꯕꯤ, ꯑꯗꯒꯤ NGO ꯃꯌꯥꯝꯁꯤꯡꯁꯤꯅꯁꯨ ꯑꯦꯛꯁꯥꯏꯖ ꯗꯤꯄꯥꯔꯠꯃꯦꯟꯠꯗ ꯍꯦꯟꯅ ꯁꯄꯣꯔꯠ ꯄꯤꯁꯜꯂꯒ ꯌꯥꯝꯅ ꯄꯤꯁ ꯑꯣꯏꯕ ꯏꯂꯦꯛꯁꯟ, ꯐ꯭ꯔꯤ ꯑꯣꯏꯕ ꯑꯃ ꯄꯥꯡꯊꯣꯛꯅꯅꯕ ꯃꯇꯦꯡ ꯑꯦꯛꯁꯥꯏꯖꯅ ꯃꯌꯥꯝꯗꯒꯤ ꯂꯧꯖꯒꯦ꯫ ꯉꯁꯤꯒꯤ ꯈꯨꯗꯣꯡꯆꯥꯕꯁꯤ ꯂꯧꯖꯔꯒ ꯃꯁꯤꯅꯤ ꯑꯩꯅ ꯃꯌꯥꯝꯗ ꯑꯄꯤꯜ ꯇꯧꯖꯅꯤꯡꯕꯁꯤ꯫ ꯍꯧꯈꯤꯕ ꯑꯍꯤꯡ ꯅꯣꯡꯌꯥꯏ ꯃꯇꯨꯡꯗ ꯁꯪꯒꯥꯏꯌꯨꯝꯐꯝ ꯄꯥꯔꯠ 1 ꯃꯥꯏꯔꯦꯟꯈꯣꯡꯗ ꯂꯩꯕ ꯋꯥꯔꯗ ꯅꯝꯕꯔ 9ꯒꯤ ꯃꯦꯝꯕꯔ ꯑꯣꯏꯕ MD ꯔꯥꯃꯦꯖꯨꯗꯤꯟꯒꯤ ꯌꯨꯝꯗ ꯁꯛꯈꯪꯗꯕꯁꯤꯡꯅ ꯍꯦꯟ ꯒ꯭ꯔꯦꯅꯦꯗ ꯑꯃ ꯂꯪꯁꯤꯟꯗꯨꯅ ꯄꯣꯈꯥꯏꯍꯜꯂꯝꯂꯦ꯫ ꯊꯧꯗꯣꯛ ꯑꯗꯨꯗ ꯑꯁꯣꯛ ꯑꯄꯟꯗꯤ ꯌꯥꯎꯍꯧꯗ꯭ꯔꯦ꯫ ꯏꯃꯨꯡ ꯃꯅꯨꯡꯅ ꯐꯣꯡꯗꯣꯔꯛꯄꯗ, ꯊꯥ ꯈꯔꯒꯤ ꯃꯃꯥꯡꯗ KCPꯅꯤ ꯍꯥꯏꯕ ꯀꯥꯡꯕꯨ ꯑꯃꯅ ꯐꯣꯟꯗ ꯂꯨꯄꯥ ꯂꯥꯈ 5 ꯄꯤꯅꯅꯕ ꯈꯪꯍꯜꯂꯛꯈꯤꯕ ꯂꯩꯈꯤ꯫ ꯁꯦꯟꯐꯝ ꯑꯗꯨ ꯄꯤꯕ ꯉꯝꯕꯒꯤ ꯁꯛꯇꯤ ꯂꯩꯇꯕꯅ ꯄꯤꯈꯤꯗꯦ꯫ ꯃꯗꯨꯒꯤ ꯃꯇꯨꯡꯗ ꯕꯣꯝ ꯄꯣꯈꯥꯏꯕꯒꯤ ꯊꯧꯗꯣꯛ ꯑꯁꯤ ꯊꯣꯛꯈꯤꯕꯅꯤ꯫ ꯕꯣꯝ ꯄꯣꯈꯥꯏꯍꯜꯂꯝꯕ ꯊꯧꯗꯣꯛ ꯑꯁꯤꯕꯨ ꯌꯥꯅꯤꯡꯗꯕ ꯐꯣꯡꯗꯣꯛꯇꯨꯅ ꯂꯩꯀꯥꯏꯒꯤ ꯃꯤꯑꯣꯏꯁꯤꯡꯅ ꯋꯥꯀꯠ ꯃꯤꯐꯝ ꯆꯠꯊꯈ꯭ꯔꯦ꯫ ꯌꯨꯝꯂꯛꯇ ꯕꯣꯝ ꯄꯣꯈꯥꯏꯍꯟꯗꯨꯅ ꯑꯀꯤ ꯑꯈꯪ ꯄꯣꯛꯍꯟꯕ ꯌꯥꯅꯤꯡꯗꯦ, ꯄꯦꯟꯗꯕ ꯀꯌꯥ ꯂꯩꯔꯕꯁꯨ ꯁꯥꯟꯇꯤ ꯑꯣꯏꯅ ꯋꯥꯔꯤ ꯁꯥꯟꯅꯁꯤ ꯍꯥꯏꯈꯤ꯫ ꯅꯨꯄꯤ ꯑꯉꯥꯡ ꯂꯩꯕ ꯃꯐꯝꯗ ꯕꯣꯝ ꯂꯪꯁꯤꯟꯕꯤꯕꯁꯤꯗꯤ ꯄꯥꯡꯗꯕꯒꯤ ꯊꯧꯅꯥ ꯂꯩꯇꯕ ꯃꯤꯑꯣꯏꯅꯤ꯫ ꯇꯨꯡꯗ ꯑꯃꯨꯛ ꯍꯟꯅ ꯇꯧꯕꯤꯗꯅꯉꯥꯏꯒꯤ ꯊꯣꯛꯍꯟꯕꯤꯒꯅꯨ꯫ ꯂꯥꯏ ꯍꯔꯥꯎꯕꯗ ꯑꯔꯥꯟꯕ ꯄꯥꯝꯕꯩ ꯁꯤꯖꯤꯟꯅꯕꯒꯤꯅꯨ ꯍꯥꯏꯅ ꯎꯃꯪ ꯂꯥꯏ ꯀꯟꯕ ꯑꯄꯨꯟꯕ ꯂꯨꯞ ꯎꯀꯜꯅ ꯈꯪꯍꯜꯂꯛꯂꯤ꯫ ꯎꯀꯜꯅ ꯂꯥꯏ ꯍꯔꯥꯎꯕꯒꯤ ꯑꯆꯨꯝꯕ ꯅꯤꯇꯤ ꯅꯤꯌꯝꯁꯤꯡ ꯉꯥꯛꯅ ꯄꯥꯡꯊꯣꯛꯅꯕ ꯂꯥꯏꯕꯨꯡ ꯀꯌꯥꯗ ꯆꯠꯇꯨꯅ ꯋꯥ ꯇꯥꯅꯕꯒꯤ ꯊꯧꯔꯝꯁꯨ ꯄꯥꯡꯊꯣꯛꯂꯒꯅꯤ ꯍꯥꯏꯔꯤ꯫ MSCPꯅ ꯀꯣꯡꯒ꯭ꯔꯦꯁꯇ ꯌꯥꯎꯔꯛꯄꯒꯤ ꯑꯌꯥꯕ AICCꯅ ꯄꯤꯒꯗꯕꯅꯤ ꯍꯥꯏꯅ ꯒꯥꯏꯈꯥꯉꯝꯅ ꯐꯣꯡꯗꯣꯔꯛꯂꯤ꯫ MPCCꯒꯤ ꯄ꯭ꯔꯁꯤꯗꯦꯟꯠꯁꯨ ꯑꯣꯏꯔꯤꯕ ꯗꯤꯄꯨꯇꯤ ꯆꯤꯐ ꯃꯤꯅꯤꯁꯇꯔ ꯒꯥꯏꯈꯥꯉꯝꯅ ꯃꯈꯥ ꯇꯥꯅ ꯐꯣꯡꯗꯣꯛꯈꯤꯕꯗ, ꯍꯧꯖꯤꯛ ꯍꯧꯖꯤꯛꯃꯛꯀꯤ ꯑꯣꯏꯅ MSCPꯒꯤ MLA ꯃꯉꯥꯅ ꯀꯣꯡꯒ꯭ꯔꯦꯁꯇ ꯌꯥꯎꯔꯛꯀꯅꯤ ꯍꯥꯏꯔꯤꯕ ꯋꯥꯐꯝ ꯑꯁꯤꯒꯤ ꯃꯇꯥꯡꯗ ꯆꯞ ꯆꯥꯕ ꯋꯥꯐꯝ ꯐꯣꯡꯗꯣꯛꯅꯤꯡꯗꯦ꯫ ꯍꯧꯖꯤꯛ ꯐꯣꯡꯗꯣꯛꯄꯗ ꯉꯟꯃꯜꯂꯤꯕ꯭ꯔꯥ ꯍꯥꯏꯅ ꯈꯜꯂꯤ꯫ ꯑꯗꯨꯕꯨ ꯃꯈꯣꯏꯒꯤ ꯂꯨꯆꯤꯡꯕꯁꯤꯡꯒ AICCꯒꯤ ꯂꯨꯆꯤꯡꯕꯁꯤꯡꯒ ꯗꯦꯜꯂꯤꯗ ꯋꯥꯔꯤ ꯁꯥꯈꯤꯕ꯭ꯔꯥ ꯈꯜꯂꯤ꯫ ꯄꯥꯔꯇꯤ ꯑꯁꯤꯒꯤ ꯑꯣꯏꯅꯗꯤ ꯂꯥꯛꯂꯤꯕ ꯃꯤꯈꯜ ꯑꯁꯤꯗ ꯃꯥꯏ ꯑꯣꯟꯁꯤꯜꯂꯤ꯫ ꯃꯤꯈꯜ ꯑꯁꯤ ꯄꯥꯔꯇꯤ ꯑꯁꯤꯅ ꯌꯥꯝꯅ ꯂꯨꯝꯅ ꯑꯃꯗꯤ ꯍꯛꯆꯤꯟꯅ ꯂꯧꯏ ꯍꯥꯏꯔꯗꯨꯅ ꯃꯤꯈꯜ ꯑꯁꯤꯒꯤꯗꯃꯛ ꯁꯥꯏꯀꯨꯜ ꯑꯦꯔꯤꯌꯥꯗ ꯀꯣꯡꯒ꯭ꯔꯦꯁ ꯄꯥꯔꯇꯤ ꯕꯣꯏꯀꯣꯠ ꯇꯧꯔꯤꯕ ꯑꯁꯤ ꯍꯟꯗꯣꯛꯄꯤꯌꯨ꯫ ꯄꯨꯂꯤꯁ ꯁ꯭ꯇꯦꯁꯟꯁꯤꯡꯒꯤ ꯖꯨꯔꯤꯁꯗꯤꯛꯁꯟ ꯁꯦꯝꯗꯣꯛꯄ ꯍꯥꯏꯕꯁꯤ ꯏꯂꯦꯛꯁꯟ ꯀꯣꯗ ꯑꯣꯐ ꯀꯟꯗꯛ ꯆꯠꯅꯔꯤꯕ ꯏꯂꯦꯛꯁꯟ ꯃꯇꯨꯡꯗ ꯀꯨꯞꯅ ꯈꯟꯅꯕ ꯌꯥꯕ ꯋꯥꯐꯝꯅꯤ ꯍꯥꯏꯈꯤ꯫ Some of the political parties, honourable MLAs ꯑꯃꯗꯤ ꯑꯇꯩ ꯑꯇꯩ ꯄꯣꯂꯤꯇꯤꯀꯦꯜ ꯄꯥꯔꯇꯤꯒꯤ ꯃꯤꯑꯣꯏꯁꯤꯡ ꯍꯥꯏꯖꯕ ꯇꯥꯔꯦ, ꯂꯤꯗꯔꯁꯤꯡ ꯀꯔꯤ ꯀꯔꯤꯁꯨ ꯄꯥꯔꯇꯤꯅ ꯊꯥꯒꯠꯂꯛꯄ ꯑꯗꯨꯝ ꯀꯦꯟꯗꯤꯗꯦꯠ ꯑꯩꯈꯣꯏꯁꯨ ꯃꯇꯦꯡ ꯄꯥꯡꯅꯤ ꯈꯣꯠꯀꯅꯤ ꯍꯥꯏꯅ ꯍꯥꯏꯕ ꯈꯣꯠꯄꯗꯤ ꯁꯨꯝ ꯂꯩꯕꯗꯨ ꯂꯩ꯫ ꯑꯗꯨꯅ ꯑꯩꯈꯣꯏ ꯀꯩꯁꯨ ꯆꯤꯡꯅꯅꯤꯡꯉꯥꯏ ꯂꯩꯇꯦ꯫ ꯑꯗꯨꯅ ꯑꯗꯔꯋꯥꯏꯁ ꯂꯧꯒꯗꯕ ꯑꯃꯗꯤ ꯀꯔꯤ ꯇꯧꯒꯗ꯭ꯔꯥ ꯍꯥꯏꯅ ꯇꯦꯟꯁꯟ ꯂꯩꯕꯤꯒꯅꯨ ꯍꯥꯏꯗꯅ ꯑꯩ ꯊꯝꯖꯅꯤꯡꯉꯤ꯫ ꯑꯗꯨꯒ ꯑꯩ ꯃꯥꯡꯗ ꯂꯥꯛꯂꯤꯕ ꯏꯂꯦꯛꯁꯟꯁꯤ ꯃꯥꯏ ꯍꯦꯟꯅ ꯄꯥꯛꯅꯕ ꯍꯣꯠꯅꯃꯤꯟꯅꯁꯤ ꯍꯥꯏꯗꯅ ꯑꯩ ꯇꯧꯖꯅꯤꯡꯉꯤ꯫ ꯑꯃꯔꯣꯝꯗ, MSCPꯒꯤ MLAꯁꯤꯡ ꯀꯣꯡꯒ꯭ꯔꯦꯁꯇ ꯌꯥꯎꯔꯛꯀꯅꯤ ꯍꯥꯏꯕꯁꯤ ꯄꯥꯔꯇꯤ ꯃꯅꯨꯡꯗ ꯅꯨꯡꯉꯥꯏꯅꯗꯅꯕ ꯊꯧꯁꯤꯜ ꯑꯣꯏꯒꯅꯤ ꯍꯥꯏꯅ ꯁꯒꯣꯜꯕꯟ ꯕ꯭ꯂꯣꯛ ꯀꯣꯡꯒ꯭ꯔꯦꯁ ꯀꯃꯤꯇꯤ ꯑꯃꯗꯤ ꯇꯦꯟꯊꯥ ꯕ꯭ꯂꯣꯛ ꯀꯣꯡꯒ꯭ꯔꯦꯁ ꯀꯃꯤꯇꯤꯅ ꯐꯣꯡꯗꯣꯛꯈꯤꯕ ꯋꯥꯐꯝ ꯂꯩꯈ꯭ꯔꯕꯅꯤ꯫ ꯍꯧꯈꯤꯕ ꯇꯥꯡ 21ꯗ ꯊꯧꯕꯥꯜ ꯂꯩꯇꯥꯟꯄꯣꯛꯄꯤꯗ ꯂꯩꯕ ꯈꯥꯏꯅꯈ꯭ꯔꯕꯤ ꯅꯨꯄꯤꯒꯤ ꯃꯅꯥꯛꯇ ꯆꯠꯈ꯭ꯔꯒ ꯍꯨ ꯊꯛꯏ ꯍꯥꯏꯗꯨꯅ ꯁꯣꯔꯥ ꯃꯌꯥꯏ ꯂꯩꯀꯥꯏꯗꯒꯤ ꯍꯧꯖꯤꯛꯅ ꯇꯦꯂꯤꯄꯇꯤ ꯃꯌꯥꯏ ꯂꯩꯀꯥꯏꯗ ꯂꯩꯕ ꯂꯩꯈꯤꯗ꯭ꯔꯕ ꯃꯣꯍꯝꯃꯗ ꯏꯁꯂꯥꯃꯨꯗꯤꯟꯒꯤ ꯑꯁꯤꯕ ꯍꯛꯆꯥꯡ ꯉꯁꯤ ꯖꯦꯅꯤꯝꯁꯀꯤ ꯃꯣꯔꯒꯇ ꯄꯣꯁꯠꯃꯣꯔꯇꯦꯝ ꯇꯧꯔꯕ ꯃꯇꯨꯡꯗ ꯏꯃꯨꯡ ꯃꯅꯨꯡꯒꯤ ꯃꯤꯑꯣꯏꯁꯤꯡꯅ ꯂꯧꯈ꯭ꯔꯦ꯫ ꯃꯤꯁꯤ ꯑꯁꯤꯒꯤ ꯃꯇꯥꯡꯗ ꯁꯦꯝꯈꯤꯕ JACꯒꯤ ꯀꯟꯚꯦꯅꯔꯅ ꯐꯣꯡꯗꯣꯔꯛꯄꯗ, ꯏꯁꯂꯥꯃꯨꯗꯤꯟꯒꯤ ꯃꯤꯁꯤ ꯑꯁꯤꯒꯤ ꯃꯇꯥꯡꯗ ꯑꯊꯨꯕ ꯃꯇꯝꯗ ꯆꯞ ꯆꯥꯕ ꯑꯃ ꯁꯔꯀꯥꯔꯅ ꯄꯨꯊꯣꯛꯄ ꯉꯝꯗ꯭ꯔꯕꯗꯤ ꯑꯀꯟꯕ ꯈꯣꯡꯖꯪ ꯆꯪꯁꯤꯟꯒꯅꯤ ꯍꯥꯏꯈꯤ꯫ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ JAC ꯃꯤꯍꯨꯠ, ꯑꯗꯩ ꯂꯩꯀꯥꯏ ꯀ꯭ꯂꯕ ꯑꯣꯔꯒꯅꯥꯏꯖꯦꯁꯟꯁꯤꯡ ꯄꯨꯜꯂꯒ ꯑꯩꯈꯣꯏ ꯈꯟꯅ ꯇꯥꯟꯅꯃꯤꯟꯅꯔꯒ ꯑꯩꯈꯣꯏ ꯃꯈꯥ ꯇꯥꯕ ꯈꯣꯡꯖꯪ ꯀꯔꯤ ꯆꯪꯁꯤꯒꯦ ꯍꯥꯏꯕ, ꯃꯁꯤꯒꯤ ꯁꯤꯔꯤꯕ ꯃꯤꯁꯤ ꯑꯁꯤꯒꯤ ꯀꯔꯝꯍꯥꯏꯅ ꯇꯧꯗꯅ ꯁꯤꯕꯅꯣ, ꯃꯥꯒꯤ ꯁꯤꯔꯤꯕ ꯃꯤꯁꯤꯁꯤꯒꯤ ꯑꯩꯈꯣꯏꯒꯤ ꯆꯤꯡꯅꯔꯤꯕ ꯂꯪꯂꯥ ꯂꯪꯖꯤꯡ ꯑꯃ ꯑꯃꯗꯨ ꯐꯪꯅꯤꯡꯉꯥꯏꯒꯤꯗꯃꯛꯇ ꯑꯩꯈꯣꯏ ꯐꯪꯗ꯭ꯔꯤ ꯐꯥꯎꯕ ꯑꯩꯈꯣꯏ ꯈꯣꯡꯖꯪ ꯂꯦꯞꯄ ꯂꯩꯇꯅ ꯆꯪꯈꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀ꯭ꯋꯥꯛꯇꯥ ꯑꯦꯔꯤꯌꯥꯗ ꯃꯌꯥꯏ ꯀꯥꯕ ꯆꯤꯟꯖꯥꯛ ꯆꯥꯕ ꯌꯣꯟꯕ, ꯍꯨꯔꯥꯟ ꯆꯤꯟꯊꯤ ꯇꯧꯕ, ꯖ꯭ꯋꯥꯔ ꯁꯥꯟꯅꯕ ꯑꯃꯗꯤ ꯐꯠꯇꯕ ꯂꯤꯆꯠ ꯆꯠꯄ ꯄꯨꯝꯅꯃꯛ ꯑꯊꯤꯡꯕ ꯊꯝꯂꯦ ꯍꯥꯏꯅ ꯉꯔꯥꯡ ꯀ꯭ꯋꯥꯛꯇꯥ ꯕꯖꯥꯔꯗ ꯄꯥꯡꯊꯣꯛꯈꯤꯕ ꯃꯤꯌꯥꯝꯒꯤ ꯃꯤꯐꯝꯗ ꯂꯥꯎꯊꯣꯛꯈ꯭ꯔꯦ꯫ ꯃꯤꯐꯝ ꯑꯗꯨꯗ ꯀ꯭ꯋꯥꯛꯇꯥ ꯇꯦꯔꯥ, ꯀ꯭ꯋꯥꯛꯇꯥ ꯈꯨꯃꯟ ꯑꯃꯗꯤ ꯀ꯭ꯋꯥꯛꯇꯥ ꯈꯨꯅꯧꯅꯆꯤꯡꯕ ꯃꯐꯝ ꯀꯌꯥꯗꯒꯤ ꯂꯥꯛꯄ ꯃ꯭ꯌꯨꯅꯤꯁꯤꯄꯥꯜ ꯑꯃꯗꯤ ꯄꯟꯆꯥꯌꯠꯀꯤ ꯃꯤꯍꯨꯠꯁꯤꯡ ꯌꯥꯎꯅ ꯏꯁꯂꯥꯝ ꯂꯥꯏꯅꯤꯡꯒꯤ ꯂꯨꯆꯤꯡꯕ ꯀꯌꯥꯁꯨ ꯁꯔꯨꯛ ꯌꯥꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ, ꯀ꯭ꯋꯥꯛꯇꯥꯒꯤ ꯑꯦꯔꯤꯌꯥꯗ ꯃꯌꯥꯏ ꯀꯥꯕ ꯅꯤꯁꯥ ꯆꯥꯕ ꯌꯣꯟꯕ ꯀꯌꯥ ꯍꯦꯟꯒꯠꯂꯛꯂꯤꯕ ꯑꯁꯤ ꯑꯊꯨꯕ ꯃꯇꯝꯗ ꯄꯨꯟꯅ ꯊꯤꯡꯅꯕ ꯍꯣꯠꯅꯃꯤꯟꯅꯕ ꯃꯇꯝ ꯌꯧꯔꯦ꯫ ꯃꯌꯥꯏ ꯀꯥꯕ ꯅꯤꯁꯥ ꯌꯣꯜꯂꯤꯕ ꯃꯤꯑꯣꯏꯁꯤꯡ ꯁꯦꯀ꯭ꯌꯨꯔꯤꯇꯤꯒꯤ ꯃꯤꯑꯣꯏꯁꯤꯡꯅ ꯈꯪꯂꯕꯁꯨ ꯃꯈꯣꯏꯒꯤ ꯃꯊꯛꯇ ꯊꯕꯛ ꯑꯃꯠꯇ ꯂꯧꯈꯠꯇꯅ ꯂꯩꯔꯤꯕ ꯑꯁꯤ ꯄꯦꯟꯗꯦ ꯍꯥꯏꯕ ꯋꯥꯐꯝ ꯀꯌꯥ ꯐꯣꯡꯗꯣꯛꯅꯈꯤ꯫ 2010 ꯕꯦꯆ KSI ꯑꯃꯁꯨꯡ ꯖꯃꯥꯟꯗꯥꯔꯒꯤꯗꯃꯛꯇ ꯈꯟꯈ꯭ꯔꯕ ꯀꯦꯟꯗꯤꯗꯦꯠ 344ꯒꯤ ꯑꯦꯄꯣꯏꯟꯠꯃꯦꯟꯠ ꯑꯣꯔꯗꯔ ꯅꯨꯃꯤꯠ 7ꯅꯤꯒꯤ ꯃꯅꯨꯡꯗ ꯄꯤꯗ꯭ꯔꯕꯗꯤ ꯈꯣꯡꯖꯪ ꯆꯪꯁꯤꯜꯂꯒꯅꯤ ꯍꯥꯏꯅ Association of SI Jamandar Selected Candidateꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕꯗ ꯐꯣꯡꯗꯣꯛꯈ꯭ꯔꯦ꯫ ꯑꯦꯁꯣꯁꯤꯌꯦꯁꯟꯒꯤ ꯄ꯭ꯔꯁꯤꯗꯦꯟꯠ ꯁꯟꯖꯤꯞꯅ ꯆꯍꯤ 4 ꯁꯨꯔꯕ ꯐꯥꯎꯕꯗ ꯑꯦꯄꯣꯏꯟꯠꯃꯦꯟꯠ ꯑꯣꯔꯗꯔ ꯄꯤꯗꯕ ꯑꯁꯤꯅ ꯃꯔꯝ ꯑꯣꯏꯗꯨꯅ ꯏꯃꯨꯡ ꯃꯅꯨꯡꯗ ꯈꯨꯗꯣꯡꯆꯥꯗꯕ ꯀꯌꯥ ꯃꯥꯌꯣꯛꯅꯔꯦ꯫ ꯀꯌꯥꯔꯛ ꯍꯟꯅ ꯍꯣꯝ ꯃꯤꯅꯤꯁꯇꯔ ꯑꯃꯗꯤ ꯆꯤꯐ ꯃꯤꯅꯤꯁꯇꯔ ꯌꯥꯎꯅ ꯃꯔꯤ ꯂꯩꯅꯕ ꯑꯣꯊꯣꯔꯤꯇꯤꯒ ꯎꯅꯈ꯭ꯔꯦ, ꯊꯥꯖꯕ ꯀꯌꯥ ꯄꯤꯔꯛꯂꯕꯁꯨ ꯉꯁꯤ ꯐꯥꯎꯕꯗ ꯊꯕꯛ ꯑꯃꯠꯇ ꯄꯥꯏꯈꯠꯂꯛꯇ꯭ꯔꯤ꯫ ꯑꯊꯨꯕ ꯃꯇꯝꯗ ꯁꯔꯀꯥꯔꯒꯤ ꯃꯥꯌꯣꯛꯇ ꯆꯞ ꯆꯥꯕ ꯈꯣꯡꯖꯪ ꯆꯪꯁꯤꯟꯅꯕ ꯁꯦꯝ ꯁꯥꯔꯦ ꯍꯥꯏꯈꯤ꯫ ꯅꯨꯃꯤꯠ 7ꯅꯤꯒꯤ ꯃꯅꯨꯡꯗ ꯑꯩꯈꯣꯏꯕꯨ ꯑꯦꯄꯣꯏꯟꯠꯃꯦꯟꯠ ꯑꯁꯤ ꯄꯤꯕꯤꯌꯨ ꯍꯥꯏꯅ ꯑꯩꯍꯥꯛꯅ ꯑꯄꯤꯜ ꯇꯧꯖꯔꯤ꯫ ꯅꯠꯇꯕ ꯇꯥꯔꯒꯗꯤ ꯑꯩꯈꯣꯏꯅ ꯃꯈꯜ ꯃꯈꯥ ꯀꯌꯥꯒꯤ ꯈꯣꯡꯖꯪ ꯀꯌꯥ ꯑꯃ ꯐꯦꯁ ꯅꯥꯏꯅ ꯆꯠꯊꯅꯕ ꯑꯦꯁꯣꯁꯤꯌꯦꯁꯟ ꯑꯁꯤꯅ ꯁꯦꯝ ꯁꯥꯕ ꯂꯣꯏꯖꯔꯦ ꯍꯥꯏꯅ ꯑꯩꯍꯥꯛꯅ ꯑꯃꯨꯛꯀ ꯍꯟꯅ ꯒꯣꯔꯃꯦꯟꯠꯇ ꯊꯝꯖꯔꯤ꯫ OBC ꯑꯃꯗꯤ SC ꯃꯍꯩꯔꯣꯏꯁꯤꯡꯒꯤ ꯁ꯭ꯀꯣꯂꯔꯁꯤꯞ ꯆꯍꯤ 2-3ꯒꯤ ꯁꯦꯟꯐꯝ ꯅꯝꯁꯤꯟꯗꯨꯅ ꯊꯝꯕꯤꯔꯦ꯫ MOBC ꯗꯤꯄꯥꯔꯠꯃꯦꯟꯠꯅ ꯃꯍꯩꯔꯣꯏꯁꯤꯡꯒꯤ ꯁꯦꯟꯐꯝ ꯄꯤꯊꯣꯛꯇꯕ ꯍꯥꯏꯕꯁꯤ ꯃꯍꯩꯔꯣꯏ ꯈꯨꯟꯅꯥꯏꯗ ꯁꯤꯡꯅꯕꯅꯤ ꯍꯥꯏꯅ ꯑꯦꯝꯁꯨꯅ ꯐꯣꯡꯗꯣꯛꯂꯤ꯫ ꯐꯪꯐꯝ ꯊꯣꯛꯄ ꯁꯦꯟꯐꯝ ꯑꯊꯨꯕ ꯃꯇꯝꯗ ꯐꯪꯍꯟꯕꯤꯌꯨ, ꯅꯠꯇ꯭ꯔꯕꯗꯤ ꯃꯍꯩꯔꯣꯏꯁꯤꯡꯒꯤ ꯌꯦꯡꯂꯒ ꯈꯣꯡꯖꯪ ꯆꯪꯁꯤꯟꯅꯕ ꯁꯦꯝ ꯁꯥꯔꯦ ꯍꯥꯏꯔꯤ꯫ ꯊꯥ ꯑꯁꯤꯒꯤ ꯇꯥꯡ 18ꯗ ꯊꯧꯕꯥꯜ ꯈꯨꯅꯧꯗꯒꯤ ꯂꯩꯃꯄꯣꯛꯄꯝ ꯅꯤꯉꯣꯜ ꯃꯣꯏꯔꯥꯡꯊꯦꯝ ꯑꯣꯝꯕꯤ ꯃꯣꯅꯦꯁꯣꯔꯤ ꯑꯦꯂꯥꯏꯁ ꯃꯣꯅꯤꯀꯥ ꯊꯧꯕꯥꯜ ꯕꯥꯃꯣꯟ ꯂꯩꯔꯛꯇ ꯂꯩꯕ ꯃꯄꯨꯔꯣꯏꯕ ꯕꯤꯀ꯭ꯔꯝꯒꯤ ꯌꯨꯝꯗ ꯊꯧꯔꯤ ꯌꯥꯟꯗꯨꯅ ꯁꯤꯔꯝꯈꯤ ꯍꯥꯏꯕꯒꯤ ꯃꯇꯥꯡꯗ ꯅꯨꯄꯤ ꯃꯌꯨꯝꯅ ꯂꯥꯟꯅ ꯈꯟꯗꯨꯅ ꯑꯆꯨꯝꯕ ꯈꯪꯗ꯭ꯔꯤꯉꯩꯗ ꯌꯨꯝ ꯊꯨꯒꯥꯏꯕꯅꯆꯤꯡꯕ ꯃꯈꯥ ꯇꯥꯅ ꯇꯧꯕꯤꯒꯅꯨ ꯍꯥꯏꯅ ꯅꯨꯄꯥ ꯃꯌꯨꯝ ꯑꯃꯗꯤ ꯂꯩꯀꯥꯏ ꯑꯗꯨꯒꯤ ꯃꯤꯑꯣꯏꯁꯤꯡꯅ ꯄꯥꯎꯃꯤꯁꯤꯡꯗ ꯐꯣꯡꯗꯣꯔꯛꯈ꯭ꯔꯦ꯫ ꯆꯠꯈꯤꯕ ꯇꯥꯡ 22ꯗ ꯄꯥꯎꯃꯤꯁꯤꯡꯒ ꯎꯅꯕ ꯑꯗꯨꯗ ꯕꯤꯀ꯭ꯔꯝꯒꯤ ꯃꯌꯥꯝꯕꯅ ꯐꯣꯡꯗꯣꯔꯛꯄꯗ, ꯑꯆꯨꯝꯕ ꯄꯨꯊꯣꯛꯂꯕ ꯃꯇꯨꯡꯗ ꯃꯔꯥꯜ ꯂꯩꯕ ꯃꯤꯑꯣꯏꯁꯤꯡ ꯑꯥꯏꯟꯒꯤ ꯑꯣꯏꯕ ꯆꯩꯔꯥꯛ ꯄꯤꯕꯗ ꯀꯟꯈꯠꯄꯒꯤ ꯋꯥꯐꯝ ꯂꯩꯔꯣꯏ꯫ ꯑꯆꯨꯝꯕ ꯄꯨꯊꯣꯛꯅꯕ ꯃꯤꯌꯥꯝ ꯄꯨꯟꯅ ꯍꯣꯠꯅꯃꯤꯟꯅꯁꯤ ꯑꯃꯗꯤ ꯑꯥꯏꯟꯒꯤ ꯑꯣꯏꯕ ꯊꯤꯒꯠꯐꯝ ꯊꯣꯛꯄꯁꯤꯡ ꯊꯤꯒꯠꯄꯤꯌꯨ꯫ ꯌꯨꯝ ꯊꯨꯒꯥꯏꯕꯤꯔꯕ, ꯂꯩꯐꯝ ꯂꯩꯇ꯭ꯔꯕ ꯏꯃꯨꯡ ꯃꯅꯨꯡꯒꯤ ꯃꯤꯑꯣꯏꯁꯤꯡꯕꯨ ꯂꯣꯠꯇꯨꯅ ꯂꯩ ꯍꯥꯏꯅ ꯂꯥꯟꯅ ꯁꯟꯗꯣꯛꯄꯤꯒꯅꯨ ꯍꯥꯏꯈꯤ꯫ ꯊꯨꯒꯥꯏ ꯈꯣꯠꯀꯥꯏ ꯇꯧꯕꯤꯔꯝꯕꯒꯤ ꯌꯨꯝ ꯂꯩꯐꯝ ꯆꯥꯐꯝ ꯈꯪꯗꯕꯒꯤ ꯅꯨꯡꯉꯥꯏꯇꯕ ꯃꯌꯥꯝ ꯃꯔꯛꯁꯤꯗ ꯑꯃꯨꯛꯁꯨ ꯑꯃꯨꯛ ꯃꯈꯣꯏꯁꯨ ꯆꯦꯟꯅꯩ, ꯃꯣꯏ ꯁꯨꯃꯥꯏꯅ ꯂꯣꯠꯂꯦ ꯈꯣꯠꯂꯦꯅ ꯑꯃꯨꯛ ꯄ꯭ꯔꯆꯥꯔ ꯇꯧꯕꯤꯕꯁꯦ ꯑꯩ ꯌꯥꯝ ꯊꯤꯅ ꯄꯦꯟꯖꯗꯦ꯫ ꯁꯤꯃꯇꯪꯗꯤ ꯑꯁꯦꯡꯕ ꯑꯆꯨꯝꯕꯗꯣ ꯑꯩ ꯎꯍꯟꯅꯤꯡꯉꯤ ꯑꯁꯦꯡꯕ꯫ ꯑꯃꯔꯣꯝꯗ, ꯃꯤꯁꯤ ꯑꯁꯤꯒꯤ ꯃꯇꯥꯡꯗ ꯁꯦꯝꯈꯤꯕ JACꯅ ꯁꯤꯟꯗꯨꯅ ꯉꯁꯤ ꯊꯧꯕꯥꯜ ꯈꯨꯅꯧꯒꯤ ꯀꯝꯃ꯭ꯌꯨꯅꯤꯇꯤ ꯍꯣꯜꯗ ꯃꯤꯌꯥꯝꯒꯤ ꯑꯣꯏꯕ ꯃꯤꯐꯝ ꯑꯃ ꯄꯥꯡꯊꯣꯛꯈ꯭ꯔꯦ꯫ ꯃꯤꯐꯝ ꯑꯁꯤꯅ ꯃꯨꯟꯅ ꯈꯟꯅ ꯅꯩꯅꯔꯕ ꯃꯇꯨꯡꯗ ꯑꯁꯦꯡꯕ ꯃꯤꯍꯥꯠꯄ ꯄꯨꯊꯣꯛꯇ꯭ꯔꯤꯕ ꯐꯥꯎꯕ ꯂꯥꯛꯂꯤꯕ ꯂꯣꯛ ꯁꯚꯥ ꯃꯤꯈꯜ ꯕꯣꯏꯀꯣꯠ ꯇꯧꯕꯒ ꯂꯣꯏꯅꯅ ꯃꯔꯤ ꯂꯩꯅꯕ MLAꯁꯨ ꯕꯣꯏꯀꯣꯠ ꯇꯧꯕ, JACꯅ ꯄꯥꯝꯂꯤꯕ ꯄꯥꯟꯗꯝ ꯑꯁꯤ ꯐꯪꯗ꯭ꯔꯤꯕ ꯐꯥꯎꯕ civil society organisation, women's organisation ꯑꯃꯁꯨꯡ ꯀ꯭ꯂꯕꯁꯤꯡ ꯌꯥꯎꯅ JACꯅ ꯄꯥꯡꯊꯣꯛꯄ ꯊꯕꯛ ꯊꯧꯔꯝꯁꯤꯡꯗ ꯁꯧꯒꯠꯄ ꯍꯥꯏꯅ ꯂꯦꯞꯅꯈ꯭ꯔꯦ꯫ ꯉꯁꯤꯒꯤ ꯃꯤꯐꯝ ꯑꯁꯤꯗ ꯇꯣꯉꯥꯟ ꯇꯣꯉꯥꯟꯕ ꯁꯤꯚꯤꯜ ꯁꯣꯁꯥꯏꯇꯤ ꯀꯌꯥꯒꯤ ꯃꯤꯍꯨꯠꯁꯤꯡꯁꯨ ꯁꯔꯨꯛ ꯌꯥꯈꯤ꯫ MSFꯅ ꯔꯥꯝꯀ꯭ꯔꯤꯁꯅ ꯍꯥꯌꯔ ꯁꯦꯀꯦꯟꯗꯔꯤ ꯁ꯭ꯀꯨꯜꯗ ꯊꯝꯂꯝꯕ ꯑꯊꯤꯡꯕ ꯍꯟꯗꯣꯛꯂꯦ ꯍꯥꯏꯔꯤ꯫ ꯁ꯭ꯀꯨꯜ ꯑꯣꯊꯣꯔꯤꯇꯤ ꯑꯃꯗꯤ ꯃꯍꯩꯔꯣꯏꯁꯤꯡꯒꯤ ꯑꯍꯜ ꯂꯃꯟꯁꯤꯡꯒ ꯄꯨꯟꯅ ꯐꯝꯃꯤꯟꯅꯔꯕ ꯃꯇꯨꯡꯗ ꯌꯥꯅꯕ ꯑꯁꯤ ꯄꯨꯔꯛꯈꯤꯕꯅꯤ꯫ ꯅꯣꯅꯦ ꯕꯖꯥꯔꯗ ꯉꯔꯥꯡ ꯅꯨꯃꯤꯗꯥꯡ ꯄꯨꯡ 8 ꯂꯣꯝ ꯇꯥꯕ ꯃꯇꯝꯗ ꯔꯦꯗ ꯁꯤꯜ ꯗꯤꯕꯤꯖꯟꯅ ꯊꯤꯕ ꯍꯨꯝꯕꯒꯤ ꯊꯕꯛ ꯆꯠꯊꯕꯗ NSCN-Kꯒꯤ ꯃꯦꯖꯔ ꯑꯃ ꯐꯥꯔꯦ꯫ PIB defence ꯋꯤꯡꯒꯤ ꯆꯦꯔꯣꯜ ꯑꯃꯅ ꯐꯥꯔꯕ ꯃꯤꯑꯣꯏ ꯑꯗꯨꯗꯤ ꯑꯣꯡꯂꯨꯝ ꯀꯥꯃꯩ, ꯆꯍꯤ 21, ꯅꯣꯅꯦꯗꯒꯤꯅꯤ꯫ ꯃꯉꯣꯟꯗꯒꯤ 9 MM ꯄꯤꯁꯇꯣꯜ ꯑꯃ ꯐꯪꯂꯦ꯫ ꯐꯥꯒꯠꯂꯕ ꯃꯤꯑꯣꯏ ꯑꯃꯁꯨꯡ ꯈꯨꯠꯂꯥꯏ ꯄꯥꯠꯁꯣꯏ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯁꯣꯁꯤꯌꯦꯜ ꯑꯦꯗꯚꯥꯟꯁꯃꯦꯟꯠ ꯑꯦꯟ ꯔꯤꯁꯔꯆ ꯁꯦꯟꯇꯔꯅ ꯁꯤꯟꯗꯨꯅ ꯈꯨꯔꯥꯏ ꯀꯣꯡꯄꯥꯜ ꯂꯥꯏ ꯍꯤꯗꯦꯟꯗ ꯂꯩꯕ ISA ꯀꯝ ꯂꯥꯏꯕ꯭ꯔꯦꯔꯤ ꯁꯪꯂꯦꯟꯗ ꯅꯣꯡꯃꯒꯤ ꯑꯣꯏꯕ ꯏꯟꯇꯔꯦꯛꯁꯟ ꯑꯃꯁꯨꯡ ꯀꯜꯆꯔꯦꯜ ꯑꯦꯛꯁꯆꯦꯟꯖ ꯄ꯭ꯔꯣꯒ꯭ꯔꯥꯝ ꯑꯃ ꯄꯥꯡꯊꯣꯛꯈ꯭ꯔꯦ꯫ ꯊꯧꯔꯝ ꯑꯁꯤꯗ ꯃꯅꯤꯄꯨꯔꯒꯤ ꯇꯣꯉꯥꯟ ꯇꯣꯉꯥꯟꯕ ꯃꯐꯝꯗꯒꯤ ꯂꯥꯛꯄ ꯅꯍꯥ ꯑꯣꯏꯔꯤꯕ ꯅꯨꯄꯥ ꯅꯨꯄꯤ 50 ꯔꯣꯝꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯀ꯭ꯂꯕꯀꯤ ꯑꯀꯣꯏꯕꯗ ꯎ ꯆꯥꯔꯥ ꯀꯌꯥꯁꯨ ꯊꯥꯈꯤ꯫ ꯈꯣꯡꯃꯟ ꯖꯣꯟ 3ꯗ ꯂꯩꯕ ꯀꯝꯃ꯭ꯌꯨꯅꯤꯇꯤ ꯍꯣꯜꯗ ꯃꯤꯌꯥꯝꯒꯤ ꯃꯤꯐꯝ ꯑꯃ ꯄꯥꯡꯊꯣꯛꯇꯨꯅ ꯈꯣꯡꯃꯟ ꯇꯨꯔꯦꯜ ꯈꯨꯅꯨꯡ ꯑꯁꯤ ꯂꯨ ꯅꯥꯟꯅ ꯊꯝꯗꯨꯅ ꯁꯤꯖꯤꯟꯅꯕ ꯌꯥꯕ ꯃꯑꯣꯡꯗ ꯏꯁꯤꯡ ꯑꯣꯏꯍꯟꯅꯕꯒꯤ ꯃꯇꯥꯡꯗ ꯈꯟꯅꯈ꯭ꯔꯦ꯫ ꯃꯤꯐꯝ ꯑꯁꯤꯅ ꯊꯕꯛ ꯑꯁꯤ ꯄꯥꯡꯊꯣꯛꯅꯅꯕ ꯈꯣꯡꯃꯟ ꯏꯟꯚꯥꯏꯔꯟꯃꯦꯟꯇꯦꯜ ꯗꯤꯕꯂꯞꯃꯦꯟꯠ ꯑꯣꯔꯒꯅꯥꯏꯖꯦꯁꯟ ꯑꯃꯁꯨ ꯁꯦꯝꯈ꯭ꯔꯦ꯫ ꯄ꯭ꯔꯣꯐꯦꯁꯔ ꯑꯃꯨꯖꯥꯎ ꯁꯔꯃꯕꯨ ꯄ꯭ꯔꯁꯤꯗꯦꯟꯠ, Y ꯙꯥꯀꯦꯁꯣꯔꯕꯨ ꯁꯦꯀ꯭ꯔꯦꯇꯔꯤ ꯖꯦꯅꯔꯦꯜ ꯑꯣꯏꯅ ꯈꯟꯈ꯭ꯔꯦ꯫ ꯇꯔꯦꯠꯁꯨꯕ ꯍꯥꯗꯣ ꯀ꯭ꯔꯥꯐꯠꯁ ꯕꯖꯥꯔ ꯉꯁꯤꯗꯒꯤ ꯌꯥꯏꯐ ꯂꯝꯖꯤꯡ ꯂꯨꯞ ꯀ꯭ꯂꯕ ꯒ꯭ꯔꯥꯎꯟꯗ, ꯄꯤꯁꯨꯝ ꯅꯤꯉꯣꯝ ꯂꯩꯔꯛꯇ ꯍꯧꯈ꯭ꯔꯦ꯫ ꯍꯧꯗꯣꯛꯄꯒꯤ ꯊꯧꯔꯝꯗ ꯔꯤꯇꯥꯌꯔ DGP Y Joykumar, ꯃꯤꯅꯤꯁꯇ꯭ꯔꯤ ꯑꯣꯐ ꯇꯦꯛꯁꯇꯥꯏꯜꯒꯤ ꯑꯦꯁꯤꯁꯇꯦꯟꯠ ꯗꯤꯔꯦꯛꯇꯔ T Roli ꯚꯔꯩꯁꯤꯝ, ICMꯒꯤ director KH ꯁꯨꯔꯦꯟꯗ꯭ꯔꯁꯨ ꯁꯔꯨꯛ ꯌꯥꯈꯤ꯫ ꯀ꯭ꯔꯥꯐꯠꯁ ꯕꯖꯥꯔ ꯑꯁꯤꯗ ꯍꯦꯟꯗꯂꯨꯝ ꯑꯃꯗꯤ ꯍꯦꯟꯗꯤꯀ꯭ꯔꯥꯐꯠꯁꯀꯤ ꯄꯣꯠꯊꯣꯛꯁꯤꯡ ꯎꯠꯄ ꯁ꯭ꯇꯣꯜ 100ꯔꯣꯝꯅ ꯁꯔꯨꯛ ꯌꯥꯔꯤ꯫ Y ꯖꯣꯏꯀꯨꯃꯥꯔꯅ ꯃꯅꯤꯄꯨꯔꯒꯤ ꯈꯨꯠꯁꯥ ꯍꯩꯕꯁꯤꯡꯅ ꯄꯨꯊꯣꯛꯂꯤꯕ ꯏꯌꯣꯡ ꯑꯃꯁꯨꯡ ꯍꯦꯟꯗꯤꯀ꯭ꯔꯥꯐꯠꯁꯀꯤ ꯄꯣꯠꯊꯣꯛꯁꯤꯡ ꯀꯩꯊꯦꯜꯒꯤ ꯑꯋꯥꯕ ꯑꯣꯏꯔꯤ, ꯃꯁꯤ ꯀꯣꯛꯍꯟꯅꯅꯕ ꯍꯣꯠꯅꯕ ꯇꯥꯏ꯫ ꯑꯃꯔꯣꯝꯗ ꯃꯤꯈꯜ ꯃꯌꯥ ꯈꯛꯇꯗ ꯁꯦꯜꯐ ꯍꯦꯜꯞ ꯒ꯭ꯔꯨꯞ ꯁꯦꯝꯕꯒꯤ ꯊꯕꯛ ꯇꯣꯛꯁꯤ, ꯃꯁꯤꯅ ꯊꯕꯛ ꯇꯧꯅꯤꯡꯕ ꯀꯌꯥꯗ ꯅꯤꯡꯍꯟꯅꯕ ꯄꯣꯛꯍꯜꯂꯤ ꯍꯥꯏꯈꯤ꯫ ꯑꯪꯒꯟꯋꯥꯗꯤ ꯋꯥꯔꯀꯔ ꯑꯃꯗꯤ ꯍꯦꯜꯄꯔꯁꯤꯡꯒꯤ ꯄꯤꯊꯣꯛꯇꯅ ꯂꯩꯔꯤꯕ ꯑꯣꯅꯔꯦꯔꯤꯌꯝ ꯑꯊꯨꯕ ꯃꯇꯝꯗ ꯄꯤꯊꯣꯛꯅꯅꯕ Anganwadi Worker and Helper Union Manipur ꯑꯃꯁꯨꯡ All India Anganwadi Worker Federationꯅ ꯄꯨꯛꯅꯤꯡ ꯆꯤꯡꯁꯤꯜꯂꯛꯂꯤ꯫ ꯍꯧꯖꯤꯛ ꯁꯥꯟꯅꯕꯒꯤ ꯄꯥꯎ ꯂꯧꯕꯤꯔꯁꯤ꯫ ꯉꯁꯤꯒꯤ ꯁꯥꯟꯅꯕꯒꯤ ꯄꯥꯎꯗ ꯃꯨꯛꯅꯥ꯫ ꯃꯨꯛꯅꯥ ꯀꯥꯡꯖꯩ ꯑꯦꯁꯣꯁꯤꯌꯦꯁꯟ ꯈꯥꯉꯕꯣꯛꯅ ꯁꯤꯟꯗꯨꯅ ꯃꯉꯥꯁꯨꯕ ꯗꯤꯁꯇ꯭ꯔꯤꯛ ꯂꯦꯚꯦꯜ ꯃꯨꯛꯅꯥ ꯀꯥꯡꯖꯩ ꯀꯝꯄꯤꯇꯤꯁꯟ ꯈꯥꯉꯕꯣꯛ ꯃꯌꯥꯏ ꯂꯩꯀꯥꯏ ꯖꯨꯅꯤꯌꯔ ꯁ꯭ꯀꯨꯜ ꯒ꯭ꯔꯥꯎꯟꯗ ꯄꯥꯡꯊꯣꯛꯈ꯭ꯔꯦ꯫ ꯊꯧꯔꯝ ꯑꯁꯤꯗ BJPꯒꯤ senior national leader PV Acharya, BJP Manipur ꯄ꯭ꯔꯗꯦꯁꯀꯤ vice president Th Jadumani ꯑꯃꯗꯤ ꯈꯥꯉꯕꯣꯛꯀꯤ ꯄ꯭ꯔꯙꯥꯟ, ꯃꯦꯝꯕꯔ ꯀꯌꯥꯅ ꯁꯔꯨꯛ ꯌꯥꯈꯤ꯫ ꯊꯣꯡꯖꯨ ꯄꯅꯥ ꯑꯃꯗꯤ ꯍꯩꯔꯣꯛ ꯄꯅꯥ ꯑꯅꯤ ꯈꯥꯏꯗꯣꯛꯇꯨꯅ ꯁꯥꯟꯅꯈꯤꯕ ꯃꯁꯥꯟꯅ ꯑꯁꯤꯗ ꯄꯅꯥ ꯑꯅꯤꯅ ꯗ꯭ꯔꯣ ꯆꯠꯈ꯭ꯔꯦ꯫ PV ꯑꯥꯆꯥꯔꯌꯥꯅ ꯑꯁꯤꯒꯨꯝꯕ ꯐꯖꯔꯕ ꯃꯁꯥꯟꯅ ꯑꯁꯤ ꯑꯇꯩ ꯃꯐꯝ ꯑꯇꯩꯗ ꯂꯩꯔꯝꯂꯣꯏ, ꯃꯁꯥꯟꯅꯁꯤꯡ ꯑꯁꯤ ꯌꯣꯛꯈꯠꯇꯨꯅ ꯃꯥꯂꯦꯝꯗ ꯃꯁꯛ ꯇꯥꯛꯅꯕ ꯍꯣꯠꯅꯒꯗꯕꯅꯤ ꯍꯥꯏꯈꯤ꯫ ऐसे खेल मैंने देखा ही नहीं, आज पहली बार देख रहा हूँ। इतना मन में खुश हुआ हूँ, पूरे पॉलिटिक्स में भूल गया हूँ, मैं आपके साथ समरस हुआ हूँ। ꯐꯦꯕ꯭ꯔꯨꯋꯥꯔꯤꯒꯤ ꯇꯥꯡ 24ꯗꯒꯤꯅ 27 ꯐꯥꯎꯕ ꯇꯥꯃꯤꯜ ꯅꯥꯗꯨꯒꯤ ꯀꯣꯌꯝꯕꯦꯇꯔꯗ ꯄꯥꯡꯊꯣꯛꯈꯤꯕ ꯅꯦꯁꯅꯦꯜ ꯃꯥꯁꯇꯔ ꯑꯦꯊꯂꯦꯇꯤꯛ ꯆꯦꯝꯄꯤꯌꯟꯁꯤꯞꯇ ꯖꯦꯚꯂꯤꯟꯗ ꯒꯣꯜ ꯑꯃꯁꯨꯡ ꯍꯦꯃꯔ ꯊ꯭ꯔꯣꯗ ꯕ꯭ꯔꯣꯟꯖ ꯂꯧꯔꯛꯈ꯭ꯔꯕꯤ ꯋꯥꯏꯈꯣꯝ ꯊꯥꯕꯂꯩꯕꯨ All Manipur Social Reformation and Development ꯁꯃꯥꯖꯅ ꯕꯣꯠꯇ ꯉꯁꯤ ꯑꯣꯛꯈ꯭ꯔꯦ꯫ ꯊꯧꯔꯝ ꯑꯁꯤꯗ ꯍꯤꯗꯪꯃꯌꯨꯝ ꯕ꯭ꯔꯖꯦꯁ꯭ꯋꯔꯤ, ꯀꯩꯁꯥꯝ ꯇꯔꯨꯅꯤ, ꯑꯔꯤꯕꯝ ꯁꯅꯥꯍꯟꯕꯤ ꯑꯃꯁꯨꯡ KH ꯏꯟꯗꯨ ꯗꯦꯕꯤꯁꯨ ꯁꯔꯨꯛ ꯌꯥꯈꯤ꯫ ꯅꯨꯄꯤ ꯁꯃꯥꯖꯀꯤ ꯃꯥꯏꯀꯩꯗꯒꯤ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯃꯅꯤꯄꯨꯔ ꯍꯣꯔꯁ ꯔꯥꯏꯗꯤꯡ ꯑꯃꯗꯤ ꯄꯣꯂꯣ ꯑꯦꯁꯣꯁꯤꯌꯦꯁꯟꯅ ꯁꯤꯟꯗꯨꯅ ꯏꯝꯐꯥꯜꯒꯤ ꯃꯄꯥꯜ ꯀꯥꯡꯖꯩꯕꯨꯡꯗ ꯇꯤꯝ 14ꯅ ꯁꯔꯨꯛ ꯌꯥꯗꯨꯅ ꯆꯠꯊꯔꯤꯕ ꯃꯔꯤꯁꯨꯕ 57 ꯃꯥꯎꯟꯇꯦꯟ ꯗꯤꯕꯤꯖꯟ ꯄꯣꯂꯣ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯒ꯭ꯔꯥꯎꯟꯗ ꯃꯅꯤꯄꯨꯔ ꯄꯨꯂꯤꯁ ꯁ꯭ꯄꯣꯔꯠꯁ ꯀ꯭ꯂꯕ ꯇꯤꯝ ꯁꯤꯅ ꯆꯤꯡꯈꯩꯍꯨꯟꯕ ꯄꯣꯂꯣ ꯀ꯭ꯂꯕꯄꯨ ꯄꯥꯟꯖꯤꯜ 5-3ꯗ ꯃꯥꯏꯊꯤꯕ ꯄꯤꯈ꯭ꯔꯦ꯫ ꯃꯅꯤꯄꯨꯔ ꯄꯨꯂꯤꯁꯀꯤ ꯄꯥꯟꯖꯤꯜꯁꯤꯡ ꯑꯗꯨ ꯇꯤ.ꯑꯦꯆ. ꯔꯟꯖꯤꯠꯅ ꯄꯥꯟꯖꯤꯜ 2, ꯑꯦꯆ. ꯑꯕꯨꯡꯆꯥ, ꯅꯣꯡꯄꯣꯛꯉꯥꯟꯕ ꯑꯃꯗꯤ ꯕꯤꯕꯦꯀꯥꯅꯟꯗꯅ ꯄꯥꯟꯖꯤꯜ ꯑꯃꯃꯝ ꯆꯟꯈꯤ꯫ ꯆꯤꯡꯈꯩꯍꯨꯟꯕꯒꯤ ꯄꯥꯟꯖꯤꯜꯁꯤꯡ ꯑꯗꯨ ꯋꯥꯏ. ꯁꯨꯔꯖ, ꯑꯩꯆ. ꯁꯟꯖꯤꯠ ꯑꯃꯗꯤ ꯑꯦꯜ. ꯂꯣꯀꯦꯁꯣꯔꯅ ꯄꯥꯟꯖꯤꯜ ꯑꯃꯃꯝ ꯆꯟꯈꯤ꯫ ꯑꯅꯤꯁꯨꯕ ꯒ꯭ꯔꯥꯎꯟꯒꯤ ꯁꯥꯟꯅꯈꯤꯕꯗ ꯏꯁꯇꯔꯟ ꯁ꯭ꯇꯨꯗꯦꯟꯠꯁ ꯄꯣꯂꯣ ꯇꯤꯝ ꯑꯦꯅ ꯇꯦꯛꯆꯝ ꯄꯣꯂꯣ ꯇꯤꯝ ꯕꯤꯕꯨ ꯄꯥꯟꯖꯤꯜ 5-4ꯗ ꯃꯥꯏꯊꯤꯕ ꯄꯤꯈ꯭ꯔꯦ꯫ ꯏꯁꯇꯔꯟꯒꯤ ꯄꯥꯟꯖꯤꯜꯁꯤꯡ ꯑꯗꯨ ꯕꯤ. ꯁꯥꯟꯇꯤꯀꯨꯃꯥꯔꯅ ꯄꯥꯟꯖꯤꯜ 3 ꯑꯃꯗꯤ ꯑꯦ. ꯀꯦꯃꯔꯨꯟꯅ ꯄꯥꯟꯖꯤꯜ 2 ꯆꯟꯈꯤ꯫ ꯑꯍꯨꯝꯁꯨꯕ ꯒ꯭ꯔꯥꯎꯟꯒꯤ ꯁꯥꯟꯅꯈꯤꯕꯗ ꯃꯅꯤꯄꯨꯔ ꯄꯨꯂꯤꯁ ꯁ꯭ꯄꯣꯔꯠꯁ ꯀ꯭ꯂꯕ ꯇꯤꯝ ꯑꯦꯅ ꯀ꯭ꯔꯤꯞꯁꯥ ꯅꯥꯎꯔꯦꯝꯊꯣꯡꯕꯨ ꯄꯥꯟꯖꯤꯜ 9-0ꯗ ꯃꯥꯏꯊꯤꯕ ꯄꯤꯈꯤ꯫ ꯃꯅꯤꯄꯨꯔ ꯄꯨꯂꯤꯁꯀꯤ ꯄꯥꯟꯖꯤꯜꯁꯤꯡ ꯑꯗꯨ ꯑꯦꯆ. ꯕꯤꯃꯣꯜꯅ ꯄꯥꯟꯖꯤꯜ 6, ꯑꯦꯝ. ꯕꯤꯃꯂꯝꯅ ꯄꯥꯟꯖꯤꯜ 2 ꯑꯃꯗꯤ ꯑꯦꯆ. ꯁꯣꯃꯣꯔꯖꯤꯠꯅ ꯄꯥꯟꯖꯤꯜ 1 ꯆꯟꯈꯤ꯫ ꯍꯌꯦꯡ ꯑꯍꯥꯟꯕ ꯒ꯭ꯔꯥꯎꯟꯗ ꯇꯦꯛꯆꯝ ꯄꯣꯂꯣ ꯇꯤꯝ ꯑꯦ ꯑꯃꯗꯤ ꯊꯥꯡꯃꯩꯕꯟ ꯌꯨꯊ ꯄꯣꯂꯣ ꯇꯤꯝ ꯑꯦꯒ ꯁꯥꯟꯅꯒꯅꯤ꯫ ꯑꯅꯤꯁꯨꯕ ꯒ꯭ꯔꯥꯎꯟꯗ ꯏꯕꯨꯙꯧ ꯊꯥꯡꯖꯤꯡ ꯄꯣꯂꯣ ꯀ꯭ꯂꯕ ꯑꯃꯗꯤ ꯑꯦꯛꯁ ꯐꯤꯠꯅꯦꯁ ꯋꯥꯡꯈꯩꯒ ꯁꯥꯟꯅꯒꯅꯤ꯫ LYDU team A, team B, LCDC ꯆꯥꯖꯤꯡ ꯃꯃꯥꯡ ꯂꯩꯀꯥꯏ ꯑꯃꯗꯤ NFC ꯅꯔꯥꯟ ꯀꯣꯟꯖꯤꯟ ꯑꯅꯤꯁꯨꯕ ꯂꯤꯁꯨ ꯖꯨꯅꯤꯌꯔ ꯕꯣꯏꯁ ꯏꯟꯚꯤꯇꯦꯁꯟ ꯁꯣꯀꯔ ꯇꯣꯔꯅꯥꯃꯦꯟꯠꯀꯤ ꯁꯦꯃꯤ ꯐꯥꯏꯅꯦꯜꯗ ꯆꯪꯈ꯭ꯔꯦ꯫ ꯂꯤꯂꯣꯡ ꯌꯪ ꯁꯣꯁꯤꯌꯦꯜ ꯁꯔꯚꯤꯁ ꯌꯨꯅꯤꯌꯟ ꯂꯤꯂꯣꯡ ꯕꯖꯥꯔ ꯏꯝꯐꯥꯜ ꯋꯦꯁꯅ ꯁꯤꯟꯗꯨꯅ ꯂꯤꯂꯣꯡ ꯀꯣꯅꯨꯡ ꯂꯝꯄꯥꯛꯇ ꯇꯤꯝ 12ꯅ ꯁꯔꯨꯛ ꯌꯥꯗꯨꯅ ꯆꯠꯊꯔꯤꯕ ꯑꯅꯤꯁꯨꯕ ꯂꯤꯁꯨ ꯖꯨꯅꯤꯌꯔ ꯕꯣꯏꯁ ꯏꯟꯚꯤꯇꯦꯁꯟ ꯁꯣꯀꯔ ꯇꯣꯔꯅꯥꯃꯦꯟꯠꯀꯤ ꯉꯁꯤ ꯁꯥꯟꯅꯈꯤꯕ ꯑꯍꯥꯟꯕ ꯒ꯭ꯔꯥꯎꯟꯗ ꯂꯤꯗꯨ ꯕꯤ ꯂꯤꯂꯣꯡꯅ LFC ꯂꯤꯂꯣꯡ ꯃꯨꯁꯂꯤꯝꯕꯨ ꯒꯣꯜ 4-3ꯗ ꯃꯥꯏꯊꯤꯕ ꯄꯤꯈ꯭ꯔꯦ꯫ ꯑꯅꯤꯁꯨꯕ ꯒ꯭ꯔꯥꯎꯟꯗ LCDC ꯆꯥꯖꯤꯡ ꯃꯃꯥꯡ ꯂꯩꯀꯥꯏꯅ ꯁꯤꯗꯣꯜ ꯆꯤꯡꯈꯣꯡ ꯂꯩꯀꯥꯏꯕꯨ ꯒꯣꯜ 7-0ꯗ ꯃꯥꯏꯊꯤꯕ ꯄꯤꯈ꯭ꯔꯦ꯫ ꯑꯍꯨꯝꯁꯨꯕ ꯒ꯭ꯔꯥꯎꯟꯒꯤ ꯁꯥꯟꯅꯈꯤꯕꯗ NFC ꯅꯔꯥꯟ ꯀꯣꯟꯖꯤꯟꯅ ꯃꯤꯡꯒꯟ ꯀ꯭ꯂꯕ ꯆꯥꯖꯤꯡ ꯑꯋꯥꯡ ꯂꯩꯀꯥꯏꯕꯨ ꯒꯣꯜ 7-2ꯗ ꯃꯥꯏꯊꯤꯕ ꯄꯤꯈ꯭ꯔꯦ꯫ ꯍꯌꯦꯡ ꯑꯍꯥꯟꯕ ꯒ꯭ꯔꯥꯎꯟꯗ AYC ꯑꯔꯥꯞꯇꯤ ꯑꯃꯗꯤ LFC ꯂꯤꯂꯣꯡ ꯃꯨꯁꯂꯤꯝꯒ ꯁꯥꯟꯅꯒꯅꯤ꯫ ꯑꯅꯤꯁꯨꯕ ꯒ꯭ꯔꯥꯎꯟꯗ ALYC team A ꯑꯔꯥꯞꯇꯤ ꯑꯃꯗꯤ ꯁꯤꯗꯣꯜ ꯆꯤꯡꯈꯣꯡ ꯂꯩꯀꯥꯏꯒ ꯁꯥꯟꯅꯒꯅꯤ꯫ AFC ꯑꯃꯗꯤ ꯕ꯭ꯂꯦꯛꯕꯦꯔꯤ ꯑꯅꯤꯁꯨꯕ ꯖꯦꯅꯣ ꯀꯣꯔꯄꯣꯔꯦꯠ ꯐꯨꯠꯕꯣꯜ ꯆꯦꯂꯦꯟꯖꯀꯤ ꯀ꯭ꯋꯥꯔꯇꯔ ꯐꯥꯏꯅꯦꯜꯗ ꯆꯪꯈ꯭ꯔꯦ꯫ ꯍꯤꯔꯣꯁ ꯐꯥꯎꯟꯗꯦꯁꯟ ꯑꯃꯗꯤ ꯇꯐꯁꯐꯥ ꯇꯕꯨꯡꯈꯣꯡꯅ ꯁꯤꯟꯗꯨꯅ ꯇꯐꯁꯐꯥ ꯒ꯭ꯔꯥꯎꯟꯗ ꯃꯃꯥꯡ ꯊꯥꯒꯤ ꯇꯥꯡ 21ꯗꯒꯤꯅ ꯇꯤꯝ 40ꯅ ꯁꯔꯨꯛ ꯌꯥꯗꯨꯅ ꯆꯠꯊꯔꯛꯈꯤꯕ ꯑꯅꯤꯁꯨꯕ ꯖꯦꯅꯣ ꯀꯣꯔꯄꯣꯔꯦꯠ ꯐꯨꯠꯕꯣꯜ ꯆꯦꯂꯦꯟꯖꯀꯤ ꯉꯁꯤ ꯁꯥꯟꯅꯈꯤꯕ ꯑꯍꯨꯝꯁꯨꯕ ꯄ꯭ꯔꯤ ꯀ꯭ꯋꯥꯔꯇꯔ ꯐꯥꯏꯅꯦꯜ ꯃꯦꯆꯇ ꯑꯄꯨꯟꯕ ꯐꯤꯠꯅꯦꯁ ꯁꯦꯟꯇꯔꯅ ꯀ꯭ꯂꯥꯁꯤꯛ ꯍꯣꯇꯦꯜꯕꯨ ꯒꯣꯜ 1-0ꯗ ꯃꯥꯏꯊꯤꯕ ꯄꯤꯗꯨꯅ ꯀ꯭ꯋꯥꯔꯇꯔ ꯐꯥꯏꯅꯦꯜ ꯆꯪꯈ꯭ꯔꯦ꯫ AFCꯒꯤ ꯃꯥꯏ ꯄꯥꯛꯄꯒꯤ ꯒꯣꯜ ꯑꯗꯨ N ꯃꯪꯂꯦꯝꯅ ꯑꯅꯤꯁꯨꯕ ꯍꯥꯐꯀꯤ 51ꯁꯨꯕ ꯃꯤꯅꯤꯠꯇ ꯆꯟꯈꯤ꯫ ꯃꯔꯤꯁꯨꯕ ꯄ꯭ꯔꯤ ꯀ꯭ꯋꯥꯔꯇꯔ ꯐꯥꯏꯅꯦꯜ ꯃꯦꯆꯀꯤ ꯁꯥꯟꯅꯈꯤꯕꯗ ꯕ꯭ꯂꯦꯛ ꯕꯦꯔꯤꯅ ꯍꯤꯔꯣ ꯍꯤꯇꯣꯕꯨ ꯒꯣꯜ 2-1ꯗ ꯃꯥꯏꯊꯤꯕ ꯄꯤꯈ꯭ꯔꯦ꯫ ꯕ꯭ꯂꯦꯛ ꯕꯦꯔꯤꯒꯤ ꯒꯣꯜꯁꯤꯡ ꯑꯗꯨ ꯆꯤꯡꯂꯦꯝꯕ ꯑꯃꯗꯤ ꯕꯁꯤꯠꯅ ꯑꯍꯥꯟꯕ ꯍꯥꯐꯀꯤ 24ꯁꯨꯕ ꯃꯤꯅꯤꯠ ꯑꯃꯗꯤ ꯑꯅꯤꯁꯨꯕ ꯍꯥꯐꯀꯤ 51ꯁꯨꯕ ꯃꯤꯅꯤꯠꯇ ꯆꯟꯈꯤ꯫ ꯍꯤꯔꯣ ꯍꯤꯇꯣꯒꯤ ꯑꯃꯠꯇ ꯉꯥꯏꯔꯕ ꯒꯣꯜ ꯑꯗꯨ ꯁꯦꯃꯤꯌꯣꯟꯅ 39ꯁꯨꯕ ꯃꯤꯅꯤꯠꯇ ꯆꯟꯈꯤ꯫ ꯍꯌꯦꯡ ꯑꯍꯥꯟꯕ ꯀ꯭ꯋꯥꯔꯇꯔ ꯐꯥꯏꯅꯦꯜ ꯃꯦꯆꯇ ꯇ꯭ꯔꯣꯛ FC ꯑꯃꯗꯤ ꯑꯦꯀ꯭ꯋꯥꯗꯤꯌꯨꯒ ꯁꯥꯟꯅꯒꯅꯤ꯫ ꯑꯅꯤꯁꯨꯕ ꯀ꯭ꯋꯥꯔꯇꯔ ꯐꯥꯏꯅꯦꯜ ꯃꯦꯆꯇ ꯑꯦꯟꯗꯤꯚꯔ ꯑꯃꯗꯤ ꯏꯝꯐꯥꯜ ꯍꯣꯁꯄꯤꯇꯥꯜꯒ ꯁꯥꯟꯅꯒꯅꯤ꯫ FC ꯈꯪꯂꯥꯏꯅ YDO ꯀꯣꯟꯖꯦꯡ ꯂꯝꯗꯦꯡꯕꯨ ꯃꯥꯏꯊꯤꯕ ꯄꯤꯗꯨꯅ First Late Doctor L Bhagichandra Memorial Invitation Football Tournamentꯀꯤ semi final ꯆꯪꯈ꯭ꯔꯦ꯫ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ ꯊꯥꯡꯃꯩꯕꯟꯒꯤ ꯊꯥꯎ ꯒ꯭ꯔꯥꯎꯟꯗ ꯇꯤꯝ ꯅꯤꯄꯥꯟ ꯁꯔꯨꯛ ꯌꯥꯗꯨꯅ ꯆꯠꯊꯔꯤꯕ First Late Doctor L Bhagichandra Memorial Invitation Football Tournamentꯀꯤ ꯉꯁꯤ ꯁꯥꯟꯅꯈꯤꯕ ꯀ꯭ꯋꯥꯔꯇꯔ ꯐꯥꯏꯅꯦꯜ ꯃꯦꯆꯇ FC ꯈꯪꯂꯥꯏꯅ YDO ꯀꯣꯟꯖꯦꯡ ꯂꯝꯗꯦꯡꯕꯨ ꯒꯣꯜ 6-0ꯗ ꯃꯥꯏꯊꯤꯕ ꯄꯤꯗꯨꯅ ꯁꯦꯃꯤ ꯐꯥꯏꯅꯦꯜꯗ ꯆꯪꯈꯤꯕꯅꯤ꯫ FC ꯈꯪꯂꯥꯏꯒꯤ ꯒꯣꯜꯁꯤꯡ ꯑꯗꯨ ꯍꯦꯃꯤꯟꯅ 24ꯁꯨꯕ, 46ꯁꯨꯕ ꯑꯃꯗꯤ 54ꯁꯨꯕ ꯃꯤꯅꯤꯠꯇ ꯒꯣꯜ ꯑꯍꯨꯝ ꯆꯟꯈꯤ꯫ ꯍꯦꯂꯨꯟꯅ 6ꯁꯨꯕ ꯑꯃꯗꯤ 26ꯁꯨꯕ ꯃꯤꯅꯤꯠꯇ ꯒꯣꯜ ꯑꯅꯤ ꯆꯟꯈꯤ꯫ ꯑꯇꯣꯞꯄ ꯒꯣꯜ ꯑꯗꯨꯅ ꯍꯦꯀꯥꯏꯅ 30ꯁꯨꯕ ꯃꯤꯅꯤꯠꯇ ꯆꯟꯈꯤꯕꯅꯤ꯫ ꯑꯣꯜ ꯃꯅꯤꯄꯨꯔ ꯚꯣꯂꯤꯕꯣꯜ ꯑꯦꯁꯣꯁꯤꯌꯦꯁꯟꯒꯤ ꯃꯤꯠꯌꯦꯡ ꯃꯈꯥꯗ ꯈꯣꯏꯔꯣꯝ ꯌꯨꯠ ꯋꯦꯜꯐꯤꯌꯔ ꯑꯦꯁꯣꯁꯤꯌꯦꯁꯟ, ꯌꯥꯏꯔꯤꯄꯣꯛ ꯈꯣꯏꯔꯣꯝꯅ ꯁꯤꯟꯗꯨꯅ ꯊꯥ ꯑꯁꯤꯒꯤ ꯇꯥꯡ 22ꯗꯒꯤ ꯇꯤꯝ ꯃꯉꯥꯅ ꯁꯔꯨꯛ ꯌꯥꯗꯨꯅ ꯆꯠꯊꯔꯤꯕ ꯑꯍꯥꯟꯕ ꯏꯟꯇꯔ ꯗꯤꯁꯇ꯭ꯔꯤꯛ ꯚꯣꯂꯤꯕꯣꯜ ꯇꯣꯔꯅꯥꯃꯦꯟꯠꯀꯤ ꯉꯁꯤ ꯁꯥꯟꯅꯈꯤꯕ ꯃꯦꯆꯁꯤꯡꯗ ꯃꯅꯤꯄꯨꯔ ꯄꯨꯂꯤꯁ ꯁ꯭ꯄꯣꯔꯠꯁ ꯀ꯭ꯂꯕ ꯏꯝꯐꯥꯜ ꯋꯦꯁꯅ ꯕꯤꯁꯅꯨꯄꯨꯔ ꯗꯤꯁꯇ꯭ꯔꯤꯛꯄꯨ ꯁꯦꯠ 3-0ꯗ ꯃꯥꯏꯊꯤꯕ ꯄꯤꯈ꯭ꯔꯦ꯫ ꯑꯇꯣꯞꯄ ꯃꯦꯆ ꯑꯃꯗ ꯊꯧꯕꯥꯜ ꯗꯤꯁꯇ꯭ꯔꯤꯛꯅ DVA team B ꯊꯧꯕꯥꯜꯕꯨ set 3-0ꯗ ꯃꯥꯏꯊꯤꯕ ꯄꯤꯈ꯭ꯔꯦ꯫ ꯆꯦꯟꯅꯥꯏꯗ ꯊꯥ ꯑꯁꯤꯒꯤ ꯇꯥꯡ 24ꯗꯒꯤ ꯁꯥꯟꯅꯕ ꯍꯧꯈꯤꯕ ꯃꯔꯤꯁꯨꯕ Hockey India Men Junior National Hockey Championshipꯇ ꯃꯅꯤꯄꯨꯔꯅ ꯔꯥꯖꯁꯊꯥꯟꯕꯨ ꯒꯣꯜ 8-2ꯗ ꯃꯥꯏꯊꯤꯕ ꯄꯤꯈ꯭ꯔꯦ꯫ ꯃꯦꯆ ꯑꯁꯤꯗ ꯃꯅꯤꯄꯨꯔꯒꯤ N ꯖꯦꯟꯅ ꯃꯦꯟ ꯑꯣꯐ the match ꯇꯥꯈ꯭ꯔꯦ꯫ ꯕꯤꯍꯥꯔꯒꯤ ꯄꯠꯅꯥꯗ ꯄꯥꯡꯊꯣꯛꯀꯗꯧꯔꯤꯕ 17ꯁꯨꯕ ꯖꯨꯅꯤꯌꯔ ꯅꯦꯁꯅꯦꯜ ꯁꯦꯝꯄꯥꯛ ꯇꯥꯀ꯭ꯔꯧ ꯆꯦꯝꯄꯤꯌꯟꯁꯤꯞꯇ ꯁꯔꯨꯛ ꯌꯥꯒꯗꯕ ꯃꯅꯤꯄꯨꯔ ꯇꯤꯝꯒꯤ ꯁꯥꯟꯅꯔꯣꯏ ꯑꯃꯗꯤ ꯀꯣꯆ ꯑꯦꯝꯁꯨꯅ ꯁꯔꯨꯛ ꯌꯥꯕ ꯌꯥꯔꯣꯏ ꯍꯥꯏꯕꯒꯤ ꯃꯇꯥꯡꯗ ꯁꯥꯟꯅꯔꯣꯏꯁꯤꯡꯒꯤ ꯒꯥꯔꯖꯤꯌꯟꯁꯤꯡ ꯑꯃꯗꯤ ꯑꯣꯜ ꯃꯅꯤꯄꯨꯔ ꯁꯦꯝꯄꯥꯛ ꯇꯥꯀ꯭ꯔꯧ ꯑꯦꯁꯣꯁꯤꯌꯦꯁꯟꯒꯤ ꯃꯤꯍꯨꯠꯁꯤꯡ ꯌꯥꯎꯅ ꯄꯥꯎꯒꯤ ꯃꯤꯐꯝ ꯑꯃ ꯂꯥꯏꯐꯝ ꯈꯨꯅꯧꯗ ꯄꯥꯡꯊꯣꯛꯈ꯭ꯔꯦ꯫ ꯑꯦꯁꯣꯁꯤꯌꯦꯁꯟꯒꯤ ꯁꯦꯀ꯭ꯔꯦꯇꯔꯤ ꯏꯟꯆꯥꯔꯖ ꯇꯤ ꯔꯨꯍꯤꯅꯤ ꯀꯨꯃꯥꯔꯅ ꯐꯣꯡꯗꯣꯛꯈꯤꯕꯗ, ꯆꯦꯝꯄꯤꯌꯟꯁꯤꯞ ꯑꯁꯤꯗ ꯗꯦꯁꯥꯝꯒ ꯌꯥꯅꯕ ꯄꯨꯔꯛꯈ꯭ꯔꯕꯅꯤ, ꯑꯗꯨꯕꯨ ꯄ꯭ꯂꯦꯌꯔ ꯈꯔꯅ ꯑꯃꯨꯛ ꯑꯦꯝꯁꯨꯗ ꯋꯥꯀꯠꯂꯛꯄꯗꯒꯤ ꯑꯦꯁꯣꯁꯤꯌꯦꯁꯟꯒꯤ ꯃꯤꯍꯨꯠꯁꯤꯡꯒ ꯋꯥꯔꯤ ꯁꯥꯟꯅꯈꯤ꯫ ꯑꯗꯨꯕꯨ ꯁꯦꯀ꯭ꯔꯦꯇꯔꯤ ꯖꯦꯅꯔꯦꯜ ꯔꯦꯒꯥꯟ ꯃꯊꯟꯇꯅ ꯂꯣꯏꯁꯤꯟꯕ ꯉꯝꯗꯦ ꯍꯥꯏꯅ ꯑꯦꯗꯚꯥꯏꯖꯔ ꯔꯇꯟꯒ ꯐꯣꯟꯗ ꯄꯥꯎ ꯐꯥꯎꯅꯗꯨꯅ ꯋꯥꯔꯤ ꯁꯥꯟꯅꯈꯤ꯫ ꯌꯥꯅꯆꯦ ꯑꯗꯨ ꯑꯦꯝꯁꯨꯒꯤ ꯍꯦꯗ ꯑꯣꯐꯤꯁꯇ ꯑꯕꯨꯡ ꯀꯧꯕ ꯃꯦꯝꯕꯔ ꯑꯃꯅ ꯁꯦꯀ꯭ꯔꯦꯇꯔꯤꯗ ꯁꯤꯟꯅꯔꯒꯦ ꯍꯥꯏꯗꯨꯅ ꯃꯁꯥꯅ ꯑꯏꯕ ꯑꯣꯏꯅ ꯔꯤꯁꯤꯞ ꯇꯧꯈꯤ꯫ ꯃꯁꯤꯒꯤ ꯇꯨꯡꯗ ꯁꯥꯟꯅꯕ ꯆꯠꯅꯕ ꯁꯦꯝ ꯁꯥꯔꯤꯉꯩꯗ ꯑꯦꯝꯁꯨꯒꯤ ꯍ꯭ꯌꯨꯃꯦꯟ ꯔꯤꯁꯣꯔꯁ ꯗꯤꯕꯂꯞꯃꯦꯟꯠꯒꯤ ꯁꯦꯀ꯭ꯔꯦꯇꯔꯤ ꯃꯟꯖꯤꯠ ꯀꯧꯕ ꯑꯃꯅ ꯀꯣꯆ ꯑꯃꯗꯤ ꯁꯥꯟꯅꯔꯣꯏꯁꯤꯡꯒ ꯋꯥꯔꯣꯏꯁꯤꯟ ꯑꯃ ꯄꯨꯔꯛꯇ꯭ꯔꯤꯕ ꯐꯥꯎꯕ ꯆꯦꯝꯄꯤꯌꯟꯁꯤꯞ ꯑꯁꯤꯗ ꯁꯔꯨꯛ ꯌꯥꯕ ꯌꯥꯔꯣꯏ ꯍꯥꯏꯅ ꯑꯊꯤꯡꯕ ꯊꯝꯂꯛꯄ ꯑꯁꯤ ꯂꯥꯏꯕꯛ ꯊꯤꯕꯅꯤ꯫ ꯁꯥꯟꯅꯔꯣꯏꯁꯤꯡꯒꯤ ꯌꯦꯡꯂꯒ ꯈꯣꯡꯐꯝ ꯑꯁꯤ ꯍꯟꯗꯣꯛꯄꯤꯌꯨ ꯍꯥꯏꯈꯤ꯫ ꯅꯥꯀꯜ ꯑꯃꯔꯣꯝꯗ ꯊꯧꯗꯣꯛ ꯑꯁꯤꯒ ꯃꯔꯤ ꯂꯩꯅꯅ ꯑꯦꯝꯁꯨꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯑꯦꯝꯁꯨꯒꯤ ꯖꯦꯅꯔꯦꯜ ꯁꯦꯀ꯭ꯔꯦꯇꯔꯤ ꯂꯥꯏꯁ꯭ꯔꯝ ꯔꯦꯒꯥꯟꯅ ꯁꯥꯟꯅꯔꯣꯏ ꯑꯃꯗꯤ ꯀꯣꯆꯁꯤꯡꯒꯤ ꯃꯔꯛꯇ ꯊꯣꯛꯂꯤꯕ ꯆꯌꯦꯠꯅꯕ ꯑꯁꯤꯒꯤ ꯃꯇꯥꯡꯗ ꯋꯥꯔꯣꯏꯁꯤꯟ ꯑꯃ ꯄꯨꯔꯛꯅꯕ ꯁꯦꯝꯄꯥꯛ ꯇꯥꯀ꯭ꯔꯧ ꯑꯦꯁꯣꯁꯤꯌꯦꯁꯟꯗ ꯈꯪꯍꯟꯈ꯭ꯔꯕꯁꯨ, ꯋꯥꯔꯣꯏꯁꯤꯟ ꯄꯨꯔꯛꯅꯕ ꯍꯣꯠꯅꯗ꯭ꯔꯤꯉꯩꯗ ꯑꯦꯁꯣꯁꯤꯌꯦꯁꯟꯅ ꯆꯦꯝꯄꯤꯌꯟꯁꯤꯞ ꯑꯁꯤꯗ ꯁꯔꯨꯛ ꯌꯥꯔꯨꯅꯕ ꯁꯦꯝ ꯁꯥꯔꯤꯕ ꯑꯁꯤ ꯈꯨꯗꯛꯇ ꯂꯦꯞꯀꯗꯕꯅꯤ ꯑꯃꯗꯤ ꯍꯥꯏꯔꯤꯕ ꯆꯦꯝꯄꯤꯌꯟꯁꯤꯞ ꯑꯁꯤꯗ ꯁꯔꯨꯛ ꯌꯥꯍꯧꯗꯕ ꯑꯃꯗꯤ ꯁꯥꯟꯅꯔꯣꯏꯁꯤꯡꯒꯤ ꯄꯨꯟꯁꯤ ꯃꯥꯡꯍꯟꯅꯅꯕ ꯁꯤꯜꯂꯤꯕ ꯈꯨꯗꯤꯡꯃꯛꯀꯤ ꯗꯥꯏꯇ ꯑꯣꯜ ꯃꯅꯤꯄꯨꯔ ꯁꯦꯝꯄꯥꯛ ꯇꯥꯀ꯭ꯔꯧ ꯑꯦꯁꯣꯁꯤꯌꯦꯁꯟꯅ ꯄꯨꯒꯗꯕꯅꯤ ꯍꯥꯏꯈꯤ꯫ ꯖꯩꯄꯨꯔꯗ ꯄꯥꯡꯊꯣꯛꯈꯤꯕ 35ꯁꯨꯕ ꯃꯥꯁꯇꯔ ꯅꯦꯁꯅꯦꯜ ꯑꯦꯊꯂꯦꯇꯤꯛ ꯆꯦꯝꯄꯤꯌꯟꯁꯤꯞꯇ ꯃꯦꯗꯜ ꯐꯪꯂꯕ ꯀꯦ ꯏꯕꯣꯆꯧ ꯑꯃꯗꯤ ꯃꯔꯤꯁꯨꯕ ꯖꯨꯅꯤꯌꯔ ꯅꯦꯁꯅꯦꯜ ꯕꯣꯗꯤ ꯕꯤꯜꯗꯤꯡ ꯆꯦꯝꯄꯤꯌꯟꯁꯤꯞꯇ ꯑꯅꯤꯁꯨꯕ ꯃꯅꯥ ꯐꯪꯈ꯭ꯔꯕ ꯑꯦ ꯁꯨꯁꯤꯜ ꯀꯨꯃꯥꯔ ꯑꯣꯛꯄꯒꯤ ꯊꯧꯔꯝ ꯑꯃ ꯌꯪ ꯐ꯭ꯌꯨꯆꯔ ꯑꯣꯔꯒꯅꯥꯏꯖꯦꯁꯟ ꯂꯪꯊꯕꯥꯜ ꯃꯟꯇ꯭ꯔꯤꯀꯣꯡꯅ ꯁꯤꯟꯗꯨꯅ ꯂꯩꯀꯥꯏ ꯑꯁꯤꯒꯤ ꯀꯝꯃ꯭ꯌꯨꯅꯤꯇꯤ ꯍꯣꯜꯗ ꯑꯣꯛꯄꯒꯤ ꯊꯧꯔꯝ ꯑꯃ ꯄꯥꯡꯊꯣꯛꯈ꯭ꯔꯦ꯫ ꯃꯅꯤꯄꯨꯔ ꯖꯤꯠ ꯀꯨꯟꯗꯣ ꯑꯦꯁꯣꯁꯤꯌꯦꯁꯟꯒꯤ ꯁꯦꯀ꯭ꯔꯦꯇꯔꯤ ꯑꯦꯝ ꯏꯕꯣꯝꯆꯥ ꯑꯃꯗꯤ ꯁꯤꯛꯀꯤꯝꯒꯤ ꯀꯣꯆ ꯑꯣꯏꯅ ꯂꯩꯔꯤꯕ ꯑꯣ ꯁꯅꯥꯌꯥꯏꯅ ꯏꯟꯇꯔꯅꯦꯁꯅꯦꯜ ꯖꯤꯠ ꯀꯨꯟꯗꯣ ꯀꯣꯆꯦꯁ ꯁꯦꯃꯤꯅꯥꯔꯗ ꯁꯔꯨꯛ ꯌꯥꯗꯨꯅ ꯃꯥꯏ ꯄꯥꯛꯂꯛꯄꯗ ꯑꯦꯁꯣꯁꯤꯌꯦꯁꯟꯒꯤ ꯃꯦꯝꯕꯔꯁꯤꯡꯅ ꯅꯨꯡꯉꯥꯏꯕ ꯐꯣꯡꯗꯣꯛꯈ꯭ꯔꯦ꯫ ꯏꯁꯇꯔꯟ ꯊꯥꯡ ꯇꯥ ꯑꯣꯔꯒꯅꯥꯏꯖꯦꯁꯟꯅ ꯁꯤꯟꯗꯨꯅ ꯇꯥꯡꯈꯝ ꯀꯥꯂꯤꯀꯥ ꯂꯥꯏꯔꯦꯝꯕꯤ ꯍꯔꯥꯎꯕꯨꯡꯗ ꯊꯥ ꯑꯁꯤꯒꯤ ꯇꯥꯡ 19ꯗꯒꯤ 23 ꯐꯥꯎꯕ ꯆꯠꯊꯔꯛꯄ ꯐꯦꯁꯇꯤꯚꯦꯜ ꯑꯣꯐ ꯊꯥꯡ ꯇꯥ ꯑꯥꯔꯠꯁ ꯂꯣꯏꯁꯤꯟꯈ꯭ꯔꯦ꯫ ꯐꯦꯁꯇꯤꯚꯦꯜ ꯑꯁꯤꯗ ꯃꯅꯤꯄꯨꯔꯒꯤ ꯇꯣꯉꯥꯟ ꯇꯣꯉꯥꯟꯕ ꯃꯐꯝꯗꯒꯤ ꯂꯥꯛꯄ ꯑꯥꯔꯇꯤꯁꯁꯤꯡꯅ ꯊꯥꯡ ꯇꯥꯒꯤ ꯁꯣ ꯎꯠꯇꯨꯅ ꯃꯤꯌꯥꯝꯒꯤ ꯄꯨꯛꯅꯤꯡ ꯆꯤꯡꯁꯤꯟꯈꯤ꯫ ꯊꯧꯔꯝ ꯑꯁꯤꯗ ꯃꯅꯤꯄꯨꯔ ꯁ꯭ꯇꯦꯠ ꯀꯂꯥ ꯑꯦꯀꯥꯗꯃꯤꯒꯤ ꯍꯥꯟꯅꯒꯤ ꯁꯦꯀ꯭ꯔꯦꯇꯔꯤ ꯑꯣꯏꯔꯝꯕ ꯑꯦꯁ ꯕꯤꯖꯦꯁꯣꯔ ꯁꯔꯃ, ꯊꯥꯡ ꯇꯥ ꯐꯦꯗꯔꯦꯁꯟ ꯑꯣꯐ ꯏꯟꯗꯤꯌꯥꯒꯤ ꯄ꯭ꯔꯁꯤꯗꯦꯟꯠ ꯄ꯭ꯔꯦꯝ ꯀꯨꯃꯥꯔ ꯑꯃꯗꯤ ꯑꯇꯩ ꯃꯤꯑꯣꯏ ꯀꯌꯥꯅ ꯁꯔꯨꯛ ꯌꯥꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯃꯤꯔꯦꯞ ꯃꯔꯤꯅ ꯉꯁꯤ ꯅꯣꯃꯤꯅꯦꯁꯟ ꯐꯥꯏꯜ ꯇꯧꯈ꯭ꯔꯦ꯫ ꯂꯦꯐꯠ ꯑꯦꯟ ꯁꯦꯀ꯭ꯌꯨꯂꯔ ꯑꯦꯂꯥꯌꯟꯁꯇꯒꯤ ꯖꯦꯗꯤꯌꯨ ꯇꯣꯛꯈ꯭ꯔꯦ, ꯁꯤꯄꯤꯑꯥꯏꯕꯨ ꯆꯠꯅꯕꯤ ꯄꯥꯔꯇꯤ ꯑꯣꯐ ꯏꯟꯗꯤꯌꯥꯅꯤ ꯍꯥꯏꯅ ꯇꯣꯝꯕꯤꯅ ꯍꯥꯏꯈ꯭ꯔꯦ꯫ ꯑꯃꯗꯤ 33ꯁꯨꯕ ꯋꯥꯔꯜ ꯇꯤꯕꯤ ꯗꯦꯒꯤ ꯊꯧꯔꯝ ꯖꯦꯅꯤꯝꯁꯀꯤ ꯀꯟꯐꯔꯦꯟꯁ ꯍꯣꯜꯗ ꯄꯥꯡꯊꯣꯛꯈ꯭ꯔꯦ꯫ ꯑꯥꯏꯑꯦꯁꯇꯤꯚꯤꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫